ꯌꯦꯡꯕꯤꯔꯤꯕ ꯚ꯭ꯌꯨꯋꯔ ꯃꯌꯥꯝꯕꯨ ꯑꯦꯛꯁꯄ꯭ꯂꯦꯅꯔ ꯏꯟ ꯃꯅꯤꯄꯨꯔꯤꯅ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯗꯨꯅ ꯂꯥꯛꯂꯤꯕ ꯐꯤꯂꯝ ꯑꯁꯤꯒꯤ ꯃꯃꯤꯡ ꯏꯇꯔꯅꯦꯜꯁ ꯀꯧꯏ꯫ ꯂꯣꯏꯅꯅ ꯊꯤꯟꯊꯕ ꯇꯧꯗꯅ ꯐꯤꯂꯝ ꯑꯁꯤꯒꯤ ꯑꯦꯛꯁꯄ꯭ꯂꯦꯅꯦꯁꯟ ꯍꯧꯅꯕ ꯇꯧꯖꯔꯒꯦ꯫ ꯐꯤꯂꯝ ꯑꯁꯤꯒꯤ ꯑꯦꯛꯁꯄ꯭ꯂꯦꯅꯦꯁꯟ ꯍꯧꯗ꯭ꯔꯤꯉꯩꯒꯤ ꯃꯃꯥꯡꯗ ꯐꯤꯂꯝ ꯑꯁꯤꯗ ꯌꯥꯎꯒꯗꯧꯔꯤꯕ ꯀꯦꯔꯦꯛꯇꯔꯒꯤ ꯄꯥꯋꯔꯁꯤꯡ ꯑꯗꯨꯒꯤ ꯃꯇꯥꯡꯗ ꯁꯝꯂꯞꯅ ꯈꯔ ꯍꯥꯏꯖꯔꯝꯒꯦ, ꯃꯔꯝꯗꯤ ꯚ꯭ꯌꯨꯋꯔ ꯃꯌꯥꯝꯅ ꯐꯤꯂꯝ ꯑꯁꯤ ꯌꯦꯡꯕ ꯑꯃꯗꯤ ꯑꯦꯛꯁꯄ꯭ꯂꯦꯅꯦꯁꯟ ꯑꯁꯤ ꯇꯥꯕ ꯃꯇꯝꯗ ꯑꯃꯨꯛꯀ ꯍꯦꯟꯅ ꯒ꯭ꯌꯥꯟ ꯇꯥꯅꯕꯒꯤꯗꯃꯛ꯫ ꯏꯍꯥꯟ ꯍꯥꯟꯕ ꯀꯦꯔꯦꯛꯇꯔ ꯑꯁꯤꯒꯤ ꯃꯃꯤꯡ ꯑꯥꯏꯀ꯭ꯔꯤꯁ ꯀꯧꯏ꯫ ꯂꯣꯏꯅꯅ ꯑꯥꯏꯀ꯭ꯔꯤꯁꯀꯤ ꯁꯛꯇꯝ ꯂꯥꯡꯂꯤꯕ ꯑꯁꯤꯒꯤ ꯃꯃꯤꯡ ꯔꯤꯆꯥꯔꯗ ꯃꯦꯗꯥꯟꯅꯤ꯫ ꯃꯍꯥꯛꯀꯤ ꯄꯥꯋꯔ ꯑꯁꯤ ꯁꯨꯄꯔꯃꯦꯟꯒ ꯆꯞ ꯃꯥꯟꯅꯩ, ꯍꯥꯏꯕꯗꯤ ꯃꯍꯥꯛ ꯄꯥꯏꯕ ꯍꯩ, ꯂꯣꯏꯅꯅ ꯃꯃꯤꯠꯇꯒꯤ ꯂꯦꯖꯔ ꯕꯤꯝ ꯀꯥꯞꯊꯣꯛꯄ ꯉꯝꯃꯤ꯫ ꯑꯅꯤꯁꯨꯕ ꯀꯦꯔꯦꯛꯇꯔ ꯑꯁꯤꯒꯤ ꯃꯃꯤꯡ ꯀꯤꯡꯒꯣ ꯀꯧꯏ꯫ ꯀꯤꯡꯒꯣꯒꯤ ꯁꯛꯇꯝ ꯂꯥꯡꯂꯤꯕ ꯑꯁꯤꯒꯤ ꯃꯃꯤꯡ ꯀꯨꯃꯦꯜ ꯅꯟꯖꯤꯌꯥꯅꯤ ꯀꯧꯏ꯫ ꯃꯍꯥꯛꯀꯤ ꯄꯥꯋꯔ ꯑꯁꯤ ꯀꯣꯁꯃꯤꯛ ꯏꯅꯔꯖꯤꯒꯤ ꯇꯥꯏꯜꯁ ꯑꯃꯕꯨ ꯃꯈꯨꯠꯀꯤ ꯃꯇꯦꯡꯅ ꯌꯥꯝꯅ ꯂꯥꯏꯅ ꯁꯤꯖꯤꯟꯅꯕ ꯉꯝꯃꯤ꯫ ꯃꯊꯪꯒꯤ ꯀꯦꯔꯦꯛꯇꯔ ꯑꯁꯤꯅ ꯃꯀꯥꯔꯤ ꯀꯧꯏ꯫ ꯃꯍꯥꯛꯀꯤ ꯄꯥꯋꯔ ꯑꯁꯤ ꯃꯍꯥꯛꯅ ꯁꯨꯄꯔ ꯁ꯭ꯄꯤꯗꯇ ꯌꯥꯝꯅ ꯂꯥꯏꯅ ꯆꯦꯟꯕ ꯉꯝꯃꯤ꯫ ꯑꯍꯨꯝꯁꯨꯕ ꯀꯦꯔꯦꯛꯇꯔ ꯑꯁꯤꯒꯤ ꯃꯃꯤꯡ ꯄꯦꯊꯣꯁ ꯀꯧꯏ꯫ ꯄꯦꯊꯣꯁꯀꯤ ꯄꯥꯋꯔ ꯑꯁꯤ ꯑꯅꯧꯕ ꯈꯨꯠꯂꯥꯏ ꯑꯃꯗꯤ ꯇꯦꯛꯅꯣꯂꯣꯖꯤꯕꯨ ꯂꯥꯏꯅ ꯄꯨꯊꯣꯛꯄ ꯉꯝꯃꯤ, ꯍꯥꯏꯕꯗꯤ ꯑꯦꯗꯚꯦꯟꯆꯔ ꯁꯦꯔꯤꯁꯀꯤ ꯑꯥꯏꯔꯟ ꯃꯦꯟꯅꯤ ꯍꯥꯏꯕ ꯌꯥꯏ꯫ ꯅꯦꯛꯁ ꯀꯦꯔꯦꯛꯇꯔ ꯑꯁꯤꯒꯤ ꯃꯃꯤꯡ ꯑꯦꯖꯥꯛ ꯀꯧꯏ꯫ ꯃꯍꯥꯛ ꯑꯁꯤ ꯏꯇꯔꯅꯦꯜ ꯃꯌꯥꯝ ꯑꯁꯤꯒꯤ ꯂꯤꯗꯔ ꯑꯃꯅꯤ, ꯂꯣꯏꯅꯅ ꯃꯍꯥꯛꯀꯤ ꯃꯅꯥꯛꯇ ꯍꯤꯂꯤꯡꯒꯤ ꯄꯥꯋꯔ ꯂꯩ꯫ ꯃꯁꯤꯒꯤꯁꯨ ꯃꯊꯛꯇ ꯃꯍꯥꯛ ꯑꯁꯤ ꯃꯦꯁꯦꯟꯖꯔ ꯑꯃꯅꯤ ꯍꯥꯏꯕ ꯌꯥꯏ꯫ ꯏꯇꯔꯅꯦꯜ ꯑꯃꯗꯤ ꯁꯦꯂꯤꯁꯤꯌꯟ ꯑꯅꯤꯒꯤ ꯃꯔꯛꯇ ꯃꯍꯥꯛꯅ ꯄꯥꯎ ꯐꯥꯎꯗꯣꯛ ꯐꯥꯎꯖꯤꯟ ꯇꯧꯕꯒꯤ ꯊꯕꯛ ꯇꯧꯔꯝꯃꯤ꯫ ꯃꯊꯪꯒꯤ ꯀꯦꯔꯦꯛꯇꯔ ꯑꯁꯤꯒꯤ ꯃꯃꯤꯡ ꯑꯁꯤ ꯁ꯭ꯄ꯭ꯔꯥꯏꯠ ꯀꯧꯏ꯫ ꯌꯦꯡꯕꯗꯗꯤ ꯃꯍꯥꯛ ꯑꯁꯤ ꯑꯉꯥꯡ ꯑꯃꯒꯨꯝ ꯎꯔꯤ, ꯑꯗꯨꯕꯨ ꯃꯍꯥꯛꯀꯤ ꯃꯅꯥꯛꯇ ꯂꯩꯕ ꯄꯥꯋꯔ ꯑꯁꯤ ꯏꯂꯨꯖꯟꯅꯤ, ꯍꯥꯏꯕꯗꯤ ꯚ꯭ꯔꯝ ꯍꯥꯏꯕ ꯌꯥꯏ꯫ ꯃꯊꯪꯒꯤ ꯀꯦꯔꯦꯛꯇꯔ ꯑꯁꯤꯒꯤ ꯃꯃꯤꯡ ꯒꯤꯜꯒꯥꯃꯦꯁ ꯀꯧꯏ꯫ ꯃꯍꯥꯛ ꯑꯁꯤ ꯐꯤꯖꯤꯀꯦꯂꯤ ꯌꯥꯝꯅ ꯁ꯭ꯇꯔꯣꯡ ꯑꯣꯏꯕ ꯏꯇꯔꯅꯦꯜ ꯑꯃꯅꯤ꯫ ꯅꯦꯛꯁ ꯀꯦꯔꯦꯛꯇꯔ ꯑꯁꯤꯒꯤ ꯃꯃꯤꯡꯅ ꯊꯦꯅꯥ ꯀꯧꯏ꯫ ꯃꯍꯥꯛ ꯑꯁꯤ ꯌꯥꯝꯅ ꯀꯟꯕ ꯋꯥꯔꯤꯌꯔ ꯑꯃꯅꯤ, ꯂꯣꯏꯅꯅ ꯃꯍꯥꯛꯀꯤ ꯀꯣꯁꯃꯦꯇꯤꯛ ꯏꯅꯔꯖꯤ ꯁꯤꯖꯤꯟꯅꯗꯨꯅ ꯈꯨꯠꯂꯥꯏ ꯁꯥꯕ ꯉꯝꯃꯤ꯫ ꯃꯊꯪꯒꯤ ꯀꯦꯔꯦꯛꯇꯔ ꯑꯁꯤꯒꯤ ꯃꯃꯤꯡ ꯗ꯭ꯔꯨꯞ ꯀꯧꯏ꯫ ꯗ꯭ꯔꯨꯞꯀꯤ ꯄꯥꯋꯔ ꯍꯥꯏꯔꯒꯗꯤ ꯃꯍꯥꯛꯅ ꯖꯤꯕ ꯄꯥꯟꯕ ꯑꯃ ꯍꯦꯛꯇꯒꯤ ꯃꯥꯏꯟꯕꯨ ꯂꯥꯏꯅ ꯀꯟꯇ꯭ꯔꯣꯜ ꯇꯧꯕ ꯉꯝꯃꯤ꯫ ꯑꯔꯣꯏꯕ ꯀꯦꯔꯦꯛꯇꯔ ꯑꯁꯤꯒꯤ ꯃꯃꯤꯡ ꯁꯔꯁꯤ ꯀꯧꯏ꯫ ꯃꯍꯥꯛꯀꯤ ꯄꯥꯋꯔ ꯍꯥꯏꯔꯒꯗꯤ ꯀꯔꯤꯒꯨꯝꯕ ꯄꯣꯠꯁꯛ ꯑꯃꯕꯨ ꯂꯥꯏꯅ ꯇ꯭ꯔꯥꯟꯁꯐꯣꯔꯃꯦꯁꯟ ꯇꯧꯕ ꯉꯝꯃꯤ, ꯍꯥꯏꯕꯗꯤ ꯀꯔꯤꯒꯨꯝꯕ ꯄꯣꯠꯁꯛ ꯑꯃꯕꯨ ꯂꯥꯏꯅ ꯑꯣꯟꯊꯣꯛ ꯑꯣꯟꯁꯤꯟ ꯇꯧꯕ ꯉꯝꯃꯤ꯫ ꯂꯣꯏꯅꯅ ꯐꯤꯂꯝ ꯑꯁꯤꯗ ꯑꯥꯏꯀ꯭ꯔꯤꯁ ꯑꯃꯗꯤ ꯁꯔꯁꯤ ꯅꯨꯡꯁꯤꯅꯔꯝꯃꯤ꯫ ꯂꯣꯏꯅꯅ ꯐꯤꯂꯝ ꯑꯁꯤꯗ ꯗꯦꯟ ꯋꯤꯠꯃꯦꯟ ꯀꯧꯕ ꯀꯦꯔꯦꯛꯇꯔ ꯑꯃꯁꯨ ꯌꯥꯎꯔꯤ꯫ ꯃꯍꯥꯛ ꯑꯁꯤ ꯀꯅꯥꯅꯣ? ꯐꯤꯂꯝ ꯑꯁꯤꯒꯤ ꯂꯣꯏꯔꯛꯄ ꯃꯇꯝꯗ ꯃꯌꯥꯝꯅ ꯈꯪꯂꯛꯀꯅꯤ꯫ ꯂꯣꯏꯅꯅ ꯍꯧꯖꯤꯛ ꯍꯧꯖꯤꯛ ꯄ꯭ꯔꯦꯖꯦꯟꯠ ꯇꯥꯏꯝꯗ ꯁꯔꯁꯤ ꯑꯃꯗꯤ ꯗꯦꯟ ꯋꯤꯠꯃꯦꯟ ꯅꯨꯡꯁꯤꯅꯔꯝꯃꯤ꯫ ꯍꯧꯖꯤꯛ ꯐꯤꯂꯝ ꯑꯁꯤꯒꯤ ꯍꯧꯔꯛꯄꯗ ꯑꯩꯈꯣꯏꯗ ꯁꯦꯂꯦꯁꯤꯌꯁ ꯑꯁꯤ ꯀꯅꯥꯅꯣ ꯑꯃꯗꯤ ꯃꯇꯧ ꯀꯔꯝꯅ ꯏꯇꯔꯅꯦꯜ ꯁꯦꯝꯈꯤꯕꯅꯣ ꯍꯥꯏꯕ ꯏꯟꯇ꯭ꯔꯣꯗꯛꯁꯟ ꯈꯔ ꯍꯥꯏꯔꯤ꯫ ꯉꯁꯤꯗꯒꯤ ꯆꯍꯤ ꯀꯌꯥꯒꯤ ꯃꯃꯥꯡꯗ ꯌꯨꯅꯤꯚꯔꯁ ꯑꯁꯤꯗ ꯁꯦꯂꯦꯁꯤꯌꯟ ꯈꯔ ꯂꯥꯛꯈꯤ꯫ ꯃꯈꯣꯏꯁꯤꯡ ꯑꯗꯨꯒꯤ ꯃꯅꯨꯡꯗ ꯄ꯭ꯔꯥꯏꯝ ꯑꯃꯗꯤ ꯑꯦꯔꯤꯖꯝ ꯀꯧꯕ ꯌꯥꯝꯅ ꯄꯥꯋꯔ ꯂꯩꯕ ꯁꯦꯂꯦꯁꯤꯌꯟ ꯑꯅꯤꯈꯛꯅ ꯑꯩꯈꯣꯏꯅ ꯎꯔꯤꯕ ꯅꯨꯃꯤꯠ ꯍꯥꯏꯕꯗꯤ ꯁꯟ ꯑꯁꯤ ꯁꯦꯝꯈꯤ꯫ ꯃꯁꯤꯒꯤ ꯃꯇꯦꯡꯗꯒꯤ ꯌꯨꯅꯤꯚꯔꯁ ꯑꯁꯤꯗ ꯃꯉꯥꯜ ꯐꯪꯍꯟꯕ ꯉꯝꯈꯤ꯫ ꯇꯞꯅ ꯇꯞꯅ ꯃꯤꯑꯣꯏꯕ ꯖꯥꯇꯤ ꯑꯃꯗꯤ ꯑꯇꯩ ꯖꯤꯕ ꯄꯥꯟꯕꯁꯤꯡ ꯁꯦꯝꯕ ꯍꯧꯔꯛꯂꯝꯃꯤ꯫ ꯃꯇꯝ ꯈꯔꯒꯤ ꯃꯅꯨꯡꯗ ꯗꯤꯞ ꯁ꯭ꯄꯦꯁꯇꯒꯤ ꯗꯦꯚꯤꯌꯟ ꯈꯔ ꯊꯣꯛꯂꯛꯂꯝꯃꯤ, ꯍꯥꯏꯕꯗꯤ ꯑꯦꯂꯤꯌꯟ ꯃꯣꯟꯁꯇꯔ ꯑꯃꯅꯤ ꯍꯥꯏꯕ ꯌꯥꯏ꯫ ꯗꯦꯚꯤꯌꯟꯁꯤꯡ ꯑꯁꯤꯅ ꯏꯟꯇꯦꯂꯤꯖꯦꯟꯠ ꯑꯣꯏꯕ ꯖꯥꯇꯤꯁꯤꯡꯕꯨ ꯍꯥꯠꯇꯨꯅ ꯆꯥꯕ ꯍꯧꯔꯛꯂꯝꯃꯤ, ꯍꯥꯏꯕꯗꯤ ꯋꯥꯈꯜ ꯈꯟꯕ ꯉꯝꯕ ꯖꯤꯕ ꯄꯥꯟꯕꯁꯤꯡꯕꯨ ꯍꯥꯠꯇꯨꯅ ꯆꯥꯔꯝꯃꯤ꯫ ꯗꯦꯚꯤꯌꯟꯁꯤꯡꯅ ꯋꯥꯈꯜ ꯈꯟꯕ ꯉꯝꯕ ꯖꯤꯕ, ꯍꯥꯏꯕꯗꯤ ꯃꯔꯨ ꯑꯣꯏꯅ ꯃꯤꯑꯣꯏꯕ ꯖꯥꯇꯤꯁꯤꯡꯕꯨ ꯍꯥꯠꯇꯨꯅ ꯆꯥꯔꯛꯄꯗꯒꯤ ꯅꯦꯆꯔꯒꯤ ꯑꯣꯏꯕ ꯕꯦꯂꯦꯟꯁꯇ ꯑꯀꯥꯏꯕ ꯀꯌꯥ ꯂꯥꯛꯄ ꯍꯧꯔꯛꯂꯝꯃꯤ꯫ ꯃꯔꯝ ꯑꯗꯨꯅ ꯃꯈꯣꯏꯕꯨ ꯀꯟꯇ꯭ꯔꯣꯜ ꯑꯃꯗꯤ ꯍꯥꯠꯅꯕꯒꯤꯗꯃꯛ ꯁꯦꯂꯦꯁꯤꯌꯁꯅ ꯑꯣꯂꯦꯝꯄꯁ ꯀꯧꯕ ꯄ꯭ꯂꯥꯅꯦꯠ ꯑꯃꯗꯒꯤ ꯏꯇꯔꯅꯦꯜꯁꯤꯡꯕꯨ ꯄ꯭ꯔꯤꯊꯤꯕꯤꯗ ꯊꯥꯔꯝꯃꯤ꯫ ꯃꯈꯣꯏꯅ ꯄ꯭ꯔꯤꯊꯤꯕꯤꯗ ꯂꯥꯛꯇꯨꯅ ꯃꯤꯑꯣꯏꯕ ꯖꯥꯇꯤꯕꯨ ꯗꯦꯚꯤꯌꯟꯁꯀꯤ ꯃꯈꯨꯠꯇꯒꯤ ꯀꯟꯕꯤꯔꯝꯃꯤ, ꯂꯣꯏꯅꯅ ꯃꯤꯑꯣꯏꯕꯁꯤꯡꯕꯨ ꯑꯦꯗꯚꯥꯟꯁ ꯑꯣꯏꯍꯟꯕꯗ ꯃꯇꯦꯡ ꯄꯥꯡꯂꯝꯃꯤ꯫ ꯏꯇꯔꯅꯦꯜꯁꯤꯡ ꯑꯁꯤ ꯁꯦꯂꯦꯁꯤꯌꯁꯅ ꯀ꯭ꯔꯤꯌꯦꯠ ꯇꯧꯈꯤꯕ ꯃꯣꯔꯇꯦꯜ ꯍꯤꯔꯣꯁ ꯉꯥꯛꯇꯅꯤ꯫ ꯑꯗꯨꯕꯨ ꯀꯔꯤꯒꯨꯝꯕ ꯃꯤꯁꯟ ꯑꯃꯗ ꯏꯇꯔꯅꯦꯜꯒꯤ ꯄ꯭ꯔꯥꯏꯝ ꯂꯤꯗꯔ ꯑꯦꯖꯦꯛꯅ ꯁꯦꯂꯦꯁꯤꯌꯁꯀꯤ ꯃꯊꯛꯇ ꯊꯝꯕ ꯊꯥꯖꯕ ꯑꯗꯨ ꯃꯥꯡꯈꯤ꯫ ꯃꯁꯤꯅ ꯃꯔꯝ ꯑꯣꯏꯗꯨꯅ ꯑꯍꯣꯡꯕ ꯀꯌꯥ ꯂꯥꯛꯈꯤ꯫ ꯃꯈꯥ ꯇꯥꯔꯛꯄꯗ ꯑꯩꯈꯣꯏꯅ ꯑꯦꯔꯤꯖꯝꯕꯨ ꯎꯕ ꯐꯪꯂꯝꯃꯤ꯫ ꯃꯍꯥꯛꯅ ꯀꯔꯤꯒꯨꯝꯕ ꯊꯥꯡ ꯑꯃ ꯑꯦꯖꯦꯛꯀꯤ ꯍꯛꯆꯥꯡ ꯃꯅꯨꯡꯗ ꯍꯥꯞꯂꯝꯃꯤ꯫ ꯊꯥꯡ ꯑꯁꯤ ꯌꯦꯡꯕꯗ ꯀꯔꯤꯒꯨꯝꯕ ꯃꯈꯜ ꯑꯃꯒꯤ ꯕꯣꯜ ꯃꯥꯜꯂꯤ꯫ ꯍꯥꯏꯔꯤꯕ ꯕꯣꯜ ꯑꯁꯤꯒꯤ ꯃꯇꯦꯡꯅ ꯑꯦꯖꯦꯛ ꯑꯃꯗꯤ ꯑꯦꯔꯤꯖꯝ ꯃꯈꯣꯏ ꯑꯅꯤ ꯄꯥꯎ ꯐꯥꯎꯅꯕ ꯌꯥꯒꯅꯤ, ꯍꯥꯏꯕꯗꯤ ꯃꯈꯣꯏ ꯑꯅꯤ ꯋꯥꯔꯤ ꯁꯥꯅꯕ ꯌꯥꯒꯅꯤ ꯍꯥꯏꯕꯅꯤ꯫ ꯃꯁꯤꯒꯤ ꯃꯇꯨꯡꯗ ꯏꯇꯔꯅꯦꯜꯁꯤꯡꯕꯨ ꯃꯥꯒꯤ ꯃꯥꯒꯤ ꯀꯣꯁꯇ꯭ꯌꯨꯝꯗ ꯁꯦꯠꯇꯨꯅ ꯂꯩꯕ ꯎꯔꯝꯃꯤ꯫ ꯍꯧꯖꯤꯛ ꯑꯦꯔꯤꯖꯝꯅ ꯃꯈꯣꯏꯕꯨ ꯃꯤꯁꯟ ꯑꯃꯗ ꯆꯠꯅꯕ ꯑꯣꯔꯗꯔ ꯇꯧꯔꯝꯃꯤ꯫ ꯍꯥꯏꯔꯤꯕ ꯃꯤꯁꯟ ꯑꯁꯤꯗ ꯑꯔꯊꯇ ꯂꯩꯕ ꯖꯤꯕ ꯄꯥꯟꯕꯁꯤꯡꯕꯨ ꯗꯦꯚꯤꯌꯟꯒꯤ ꯃꯈꯨꯠꯇꯒꯤ ꯀꯟꯒꯗꯕꯅꯤ꯫ ꯃꯈꯣꯏꯁꯤꯡ ꯁ꯭ꯄꯦꯁ ꯀ꯭ꯔꯥꯐ ꯇꯣꯡꯗꯨꯅ ꯑꯔꯊ ꯇꯝꯅ ꯆꯠꯄ ꯍꯧꯔꯝꯃꯤ꯫ ꯃꯇꯝ ꯑꯗꯨꯗ ꯏꯍꯥꯟ ꯍꯥꯟꯅ ꯑꯥꯏꯀ꯭ꯔꯤꯁ ꯑꯃꯗꯤ ꯁꯔꯁꯤ ꯊꯦꯡꯅꯔꯝꯃꯤ꯫ ꯃꯊꯪꯒꯤ ꯁꯤꯟꯗ 5000 BC ꯃꯇꯝꯗ ꯂꯩꯕ ꯃꯦꯁꯣꯄꯣꯇꯤꯌꯥꯃꯥ ꯀꯧꯕ ꯄ꯭ꯔꯤꯊꯤꯕꯤꯗ ꯂꯩꯕ ꯂꯩꯕꯥꯛ ꯑꯃꯕꯨ ꯎꯠꯂꯝꯃꯤ꯫ ꯃꯇꯝ ꯑꯗꯨꯗ ꯂꯩꯔꯝꯕ ꯃꯤꯑꯣꯏꯕ ꯖꯥꯇꯤꯁꯤꯡ ꯑꯁꯤ ꯌꯥꯝꯅ ꯄ꯭ꯔꯤꯃꯤꯇꯤꯚ ꯑꯣꯏꯔꯝꯃꯤ꯫ ꯂꯩꯅꯕ ꯌꯨꯝ ꯅꯤꯡꯊꯤꯖꯅ ꯂꯩꯔꯝꯗꯦ, ꯂꯧꯎ ꯁꯤꯡꯎꯕꯒꯤ ꯊꯕꯛ ꯍꯩꯔꯝꯗꯦ, ꯁꯥ ꯉꯥ ꯆꯥꯗꯨꯅ ꯍꯤꯡꯂꯝꯃꯤ꯫ ꯃꯇꯝ ꯑꯗꯨꯗ ꯈꯪꯍꯧꯗꯅ ꯗꯦꯚꯤꯌꯟꯁꯤꯡ ꯑꯗꯨꯅ ꯃꯤꯑꯣꯏꯕꯒꯤ ꯃꯊꯛꯇ ꯂꯥꯟꯗꯥꯔꯝꯃꯤ꯫ ꯑꯗꯨꯕꯨ ꯃꯐꯝ ꯑꯗꯨꯗ ꯏꯇꯔꯅꯦꯜ ꯂꯥꯛꯇꯨꯅ ꯃꯤꯑꯣꯏꯕ ꯖꯥꯇꯤꯕꯨ ꯗꯦꯚꯤꯌꯟꯁꯇꯒꯤ ꯀꯟꯕꯤꯔꯝꯃꯤ꯫ ꯗꯦꯚꯤꯌꯟ ꯑꯃꯗꯤ ꯏꯇꯔꯅꯦꯜꯁꯤꯡꯒꯤ ꯃꯔꯛꯇ ꯌꯥꯝꯅ ꯀꯟꯕ ꯈꯨꯠ ꯊꯣꯛꯅꯔꯝꯃꯤ꯫ ꯑꯔꯣꯏꯕꯗ ꯏꯇꯔꯅꯦꯜꯁ ꯃꯌꯥꯝ ꯆꯪꯗꯨꯅ ꯃꯐꯝ ꯑꯗꯨꯗ ꯂꯩꯕ ꯗꯦꯚꯤꯌꯟꯁꯤꯡ ꯑꯗꯨ ꯂꯣꯏꯅ ꯍꯥꯠꯂꯝꯃꯤ꯫ ꯉꯥꯏꯍꯥꯛ ꯂꯩꯔꯕ ꯇꯨꯡꯗ ꯑꯦꯖꯦꯛ, ꯕ꯭ꯔꯨꯛ ꯑꯃꯗꯤ ꯁ꯭ꯄ꯭ꯔꯥꯏꯠ ꯁ꯭ꯄꯦꯁ ꯀ꯭ꯔꯥꯐꯇꯒꯤ ꯂꯩꯃꯥꯏꯗ ꯂꯥꯛꯂꯝꯃꯤ꯫ ꯏꯇꯔꯅꯦꯜꯁꯤꯡꯕꯨ ꯎꯕꯗ ꯃꯤꯑꯣꯏꯕ ꯖꯥꯇꯤ ꯌꯥꯝꯅ ꯀꯤꯔꯝꯃꯤ, ꯂꯣꯏꯅꯅ ꯏꯇꯔꯅꯦꯜꯁꯤꯡꯒꯤ ꯃꯊꯛꯇ ꯈꯨꯠ ꯊꯥꯒꯦ ꯍꯥꯏꯗꯨꯅ ꯃꯤꯑꯣꯏꯕ ꯖꯥꯇꯤꯁꯤꯡ ꯑꯗꯨ ꯁꯦꯝ ꯁꯥꯗꯨꯅ ꯑꯃꯗꯤ ꯈꯨꯠꯂꯥꯏ ꯄꯥꯏꯗꯨꯅ ꯂꯩꯔꯝꯃꯤ꯫ ꯃꯁꯤ ꯎꯕꯗ ꯗ꯭ꯔꯨꯛꯅ ꯃꯥꯒꯤ ꯃꯥꯏꯟꯗ ꯀꯟꯇ꯭ꯔꯣꯜ ꯇꯧꯕꯒꯤ ꯄꯥꯋꯔ ꯁꯤꯖꯤꯟꯅꯗꯨꯅ ꯃꯤꯑꯣꯏꯕ ꯖꯥꯇꯤꯁꯤꯡꯅ ꯄꯥꯏꯕ ꯈꯨꯠꯂꯥꯏꯁꯤꯡ ꯑꯗꯨ ꯂꯩꯃꯥꯏꯊꯛꯇ ꯊꯝꯍꯟꯈꯤꯔꯝꯃꯤ꯫ ꯉꯥꯏꯍꯥꯛ ꯂꯩꯔꯕ ꯇꯨꯡꯗ ꯁꯔꯁꯤꯅ ꯂꯩꯃꯥꯏꯊꯛꯇ ꯇꯥꯗꯨꯅ ꯂꯩꯕ ꯅꯨꯡꯒꯤ ꯊꯥꯡ ꯑꯃꯕꯨ ꯃꯍꯥꯛꯀꯤ ꯇ꯭ꯔꯥꯟꯁꯐꯣꯔꯃꯦꯁꯟ ꯇꯧꯕꯒꯤ ꯄꯥꯋꯔ ꯁꯤꯖꯤꯟꯅꯗꯨꯅ ꯐꯖꯈ꯭ꯔꯕ ꯊꯥꯡ ꯑꯃꯗ ꯑꯣꯟꯊꯣꯛꯂꯕ ꯇꯨꯡꯗ ꯃꯐꯝ ꯑꯗꯨꯗ ꯂꯩꯕ ꯑꯉꯥꯡ ꯑꯃꯗ ꯄꯤꯔꯝꯃꯤ꯫ ꯃꯁꯤꯒꯤ ꯃꯇꯨꯡꯗ ꯃꯥꯔꯚꯦꯜ ꯁꯤꯅꯦꯃꯦꯇꯤꯛꯀꯤ ꯏꯟꯇ꯭ꯔꯣꯗꯛꯁꯟ ꯎꯠꯂꯝꯃꯤ꯫ ꯐꯤꯂꯝ ꯑꯁꯤꯒꯤ ꯃꯈꯥ ꯇꯥꯔꯛꯄꯗ ꯄ꯭ꯔꯦꯖꯦꯟꯠ ꯇꯥꯏꯝꯂꯥꯏꯟꯕꯨ ꯎꯠꯂꯝꯃꯤ꯫ ꯃꯇꯝ ꯑꯁꯤꯗ ꯃꯤꯑꯣꯏꯕ ꯖꯥꯇꯤ ꯑꯁꯤ ꯌꯥꯝꯅ ꯑꯦꯗꯚꯥꯟꯁ ꯑꯣꯏꯔꯦ, ꯂꯣꯏꯅꯅ ꯏꯇꯔꯅꯦꯜꯁꯤꯡꯅ ꯗꯦꯚꯤꯌꯟꯁꯤꯡꯕꯨ ꯃꯄꯨꯡ ꯐꯥꯅ ꯃꯥꯏꯊꯤꯕ ꯄꯤꯕ ꯉꯝꯂꯦ ꯍꯥꯏꯅ ꯇꯥꯛꯂꯤ꯫ ꯃꯁꯤꯒꯤꯁꯨ ꯃꯊꯛꯇ ꯗꯦꯚꯤꯌꯟꯁꯤꯡꯕꯨ ꯃꯥꯏꯊꯤꯕ ꯄꯤꯔꯕ ꯇꯨꯡꯗ ꯏꯇꯔꯅꯦꯜꯁꯤꯡ ꯑꯁꯤ ꯑꯔꯊ ꯊꯥꯗꯣꯛꯇꯨꯅ ꯆꯠꯈꯤꯗꯦ꯫ ꯃꯈꯣꯏꯅ ꯃꯤꯑꯣꯏꯕ ꯖꯥꯇꯤꯁꯤꯡꯒꯤ ꯃꯔꯛꯇ ꯏꯆꯝ ꯆꯝꯕ ꯃꯤ ꯑꯃꯒꯨꯝꯅ ꯍꯤꯡꯂꯤ, ꯃꯔꯝꯗꯤ ꯃꯈꯣꯏꯒꯤ ꯃꯤꯁꯟ ꯂꯣꯏꯔ ꯐꯥꯎꯕ ꯃꯈꯣꯏꯕꯨ ꯑꯦꯔꯤꯖꯝꯅ ꯄ꯭ꯔꯤꯊꯤꯕꯤ ꯊꯥꯗꯣꯛꯇꯨꯅ ꯆꯠꯅꯕꯒꯤ ꯑꯣꯔꯗꯔ ꯄꯤꯈꯤꯕ ꯂꯩꯇꯦ꯫ ꯍꯧꯖꯤꯛ ꯁꯔꯁꯤ ꯑꯁꯤ ꯂꯟꯗꯟꯗ ꯂꯩꯔꯝꯃꯤ, ꯂꯣꯏꯅꯅ ꯍꯤꯁꯇ꯭ꯔꯤꯒꯤ ꯄ꯭ꯔꯣꯐꯦꯁꯔ ꯑꯃꯁꯨ ꯑꯣꯏꯔꯝꯃꯤ꯫ ꯃꯍꯥꯛꯅ ꯃꯍꯥꯛꯀꯤ ꯀ꯭ꯂꯥꯁ ꯅꯪꯅꯕ ꯀ꯭ꯂꯥꯁꯔꯨꯝ ꯇꯝꯅ ꯂꯥꯛꯂꯝꯃꯤ꯫ ꯃꯇꯝ ꯑꯗꯨꯗ ꯗꯦꯟ ꯋꯤꯠꯃꯦꯟꯅ ꯑꯉꯥꯡꯁꯤꯡꯕꯨ ꯀ꯭ꯂꯥꯁ ꯂꯧꯗꯨꯅ ꯂꯩꯕ ꯃꯍꯥꯛꯅ ꯊꯦꯡꯅꯔꯝꯃꯤ꯫ ꯗꯦꯟ ꯑꯃꯗꯤ ꯁꯔꯁꯤ ꯃꯈꯣꯏ ꯑꯅꯤ ꯅꯨꯡꯁꯤꯅꯩ ꯍꯥꯏꯕꯁꯤ ꯑꯩꯈꯣꯏꯅ ꯃꯐꯝ ꯑꯁꯤꯗ ꯎꯕ ꯐꯪꯂꯤ꯫ ꯉꯥꯏꯍꯥꯛ ꯂꯩꯔꯕ ꯇꯨꯡꯗ ꯁꯔꯁꯤꯅ ꯑꯉꯥꯡꯁꯤꯡꯕꯨ ꯂꯥꯏꯔꯤꯛ ꯇꯥꯛꯂꯤꯉꯩ ꯃꯇꯝꯗ ꯈꯪꯍꯧꯗꯅ ꯑꯥꯔꯊꯀ꯭ꯋꯦꯛ ꯑꯃ ꯊꯣꯛꯂꯝꯃꯤ꯫ ꯑꯉꯥꯡꯁꯤꯡ ꯑꯗꯨ ꯑꯥꯔꯊꯀ꯭ꯋꯦꯛ ꯑꯗꯨꯅ ꯁꯣꯛꯇꯅꯕ ꯇꯦꯕꯜꯒꯤ ꯃꯈꯥꯗ ꯂꯩꯍꯜꯂꯝꯃꯤ꯫ ꯑꯗꯨꯕꯨ ꯇꯟꯖꯥ ꯑꯗꯨꯗ ꯆꯥꯎꯔꯕ ꯐꯛꯂꯥꯡ ꯃꯆꯦꯠ ꯑꯃ ꯇꯥꯔꯛꯂꯝꯃꯤ꯫ ꯐꯛꯂꯥꯡ ꯃꯆꯦꯠ ꯑꯗꯨꯅ ꯑꯉꯥꯡ ꯑꯃꯕꯨ ꯁꯣꯛꯍꯟꯒꯦ ꯍꯦꯛ ꯇꯧꯕ ꯃꯇꯝꯗ ꯁꯔꯁꯤꯅ ꯃꯥꯒꯤ ꯇ꯭ꯔꯥꯟꯁꯐꯣꯔꯃꯦꯁꯟꯒꯤ ꯄꯥꯋꯔ ꯁꯤꯖꯤꯟꯅꯗꯨꯅ ꯐꯛꯂꯥꯡ ꯑꯗꯨ ꯎꯐꯨꯜꯗ ꯑꯣꯟꯊꯣꯛꯂꯝꯃꯤ꯫ ꯂꯣꯏꯅꯅ ꯃꯐꯝ ꯑꯗꯨꯗ ꯂꯩꯕ ꯑꯉꯥꯡ ꯑꯃꯠꯇ ꯑꯁꯣꯏ ꯑꯉꯥꯝ ꯌꯥꯎꯈꯤꯗꯦ꯫ ꯉꯥꯏꯍꯥꯛ ꯂꯩꯔꯕ ꯇꯨꯡꯗ ꯑꯥꯔꯊꯀ꯭ꯋꯦꯛ ꯑꯗꯨ ꯂꯦꯞꯈꯤꯔꯝꯃꯤ꯫ ꯃꯊꯪꯒꯤ ꯁꯤꯟꯗ ꯀꯔꯤꯒꯨꯝꯕ ꯆꯥꯎꯔꯕ ꯇꯨꯔꯦꯜ ꯑꯃꯒꯤ ꯃꯄꯥꯟꯗ ꯍꯨꯏꯅꯥꯎ ꯑꯃꯅ ꯀꯅꯥꯒꯨꯝꯕ ꯑꯃꯕꯨ ꯎꯕꯗ ꯌꯥꯝꯅ ꯉꯛꯄꯒꯤ ꯃꯥꯏꯊꯣꯡ ꯑꯩꯈꯣꯏꯅ ꯎꯕ ꯐꯪꯂꯤ꯫ ꯃꯇꯝ ꯑꯗꯨꯗ ꯏꯁꯤꯡ ꯃꯅꯨꯡꯗꯒꯤ ꯗꯦꯚꯤꯌꯟ ꯑꯃ ꯑꯩꯈꯣꯏꯅ ꯊꯣꯛꯂꯛꯄ ꯎꯔꯝꯃꯤ꯫ ꯃꯁꯤꯅ ꯇꯥꯛꯄꯗꯤ ꯍꯧꯖꯤꯛ ꯐꯥꯎꯕ ꯗꯦꯚꯤꯌꯟ ꯃꯄꯨꯡ ꯐꯥꯅ ꯁꯤꯗ꯭ꯔꯤ ꯍꯥꯏꯕꯅꯤ꯫ ꯑꯃꯔꯣꯝꯗ ꯗꯦꯟ ꯋꯤꯠꯃꯦꯟꯒꯤ ꯕꯔꯊꯗꯦ ꯄꯥꯔꯇꯤ ꯇꯧꯔꯝꯃꯤ꯫ ꯄꯥꯔꯇꯤ ꯃꯐꯝꯗ ꯁꯔꯁꯤ ꯑꯃꯗꯤ ꯗꯦꯟ ꯗꯥꯟꯁ ꯇꯧꯗꯨꯅ ꯂꯩꯕ ꯑꯩꯈꯣꯏꯅ ꯎꯕ ꯐꯪꯂꯤ꯫ ꯄꯥꯔꯇꯤ ꯑꯗꯨꯒꯤ ꯃꯅꯨꯡꯗ ꯁ꯭ꯄ꯭ꯔꯥꯏꯠꯅ ꯃꯥꯒꯤ ꯏꯂ꯭ꯌꯨꯖꯟꯒꯤ ꯄꯥꯋꯔ ꯁꯤꯖꯤꯟꯅꯗꯨꯅ ꯃꯁꯛ ꯃꯇꯧ ꯐꯖꯕꯤ ꯅꯨꯄꯤ ꯑꯃꯒꯤ ꯁꯛꯇꯝ ꯂꯧꯗꯨꯅ ꯄꯥꯔꯇꯤ ꯌꯥꯎꯕ ꯂꯥꯛꯄ ꯅꯨꯄꯥ ꯑꯃꯒ ꯋꯥꯔꯤ ꯁꯥꯟꯅꯔꯝꯃꯤ꯫ ꯅꯨꯄꯥ ꯑꯗꯨꯅ ꯁ꯭ꯄ꯭ꯔꯥꯏꯠꯀꯤ ꯃꯈꯨꯠ ꯁꯣꯛꯀꯦ ꯇꯧꯕ ꯃꯇꯝꯗ ꯒꯣꯜꯗ ꯀꯂꯔꯒꯤ ꯂꯥꯏꯠ ꯃꯆꯥ ꯃꯆꯥ ꯊꯣꯛꯂꯛꯂꯝꯃꯤ꯫ ꯃꯁꯤ ꯎꯕꯗ ꯅꯨꯄꯥ ꯑꯗꯨꯅ "ꯅꯪꯒꯤ ꯅꯈꯨꯠꯇꯒꯤ ꯂꯥꯏꯠ ꯊꯣꯛꯂꯛꯂꯤꯕꯁꯤ ꯀꯔꯤꯅꯣ?" ꯍꯥꯏꯅ ꯍꯪꯂꯝꯃꯤ꯫ ꯁ꯭ꯄ꯭ꯔꯥꯏꯠꯅ "ꯅꯪꯅ ꯌꯨ ꯌꯥꯝꯅ ꯊꯛꯄꯗꯒꯤ ꯁꯦꯔꯥꯟ ꯇꯨꯔꯥꯟ ꯎꯕ ꯑꯣꯏꯔꯝꯒꯅꯤ" ꯍꯥꯏꯔꯝꯂꯒ ꯃꯐꯝ ꯑꯗꯨꯗꯒꯤ ꯆꯠꯈꯤꯔꯝꯃꯤ꯫ ꯂꯣꯏꯅꯅ ꯃꯍꯥꯛꯀꯤ ꯑꯁꯦꯡꯕ ꯁꯛꯇꯝꯗ ꯂꯥꯛꯂꯝꯃꯤ꯫ ꯁ꯭ꯄ꯭ꯔꯥꯏꯠ ꯑꯁꯤ ꯌꯦꯡꯕꯗ ꯑꯉꯥꯡ ꯃꯥꯜꯂꯤ, ꯂꯣꯏꯅꯅ ꯏꯇꯔꯅꯦꯜ ꯑꯃ ꯑꯣꯏꯕ ꯃꯔꯝꯅ ꯃꯍꯥꯛꯀꯤ ꯍꯛꯆꯥꯡ ꯑꯁꯤ ꯆꯥꯎꯈꯠꯄ ꯑꯃꯗꯤ ꯋꯥꯡꯈꯠꯄ ꯅꯥꯏꯗꯦ꯫ ꯑꯗꯨꯃꯛꯄꯨ ꯃꯤꯑꯣꯏꯕ ꯖꯥꯇꯤꯒꯤ ꯃꯔꯛꯇ ꯂꯩꯕ ꯃꯔꯝꯅ ꯃꯤꯑꯣꯏꯕꯁꯤꯡꯅ ꯇꯧꯕ ꯊꯕꯛꯁꯤꯡ ꯑꯁꯤ ꯃꯍꯥꯛꯅ ꯃꯄꯨꯡ ꯐꯥꯅ ꯅꯨꯡꯉꯥꯏꯅ ꯇꯧꯕ ꯄꯥꯝꯃꯤ꯫ ꯃꯔꯝ ꯑꯗꯨꯅ ꯏꯂ꯭ꯌꯨꯖꯟꯒꯤ ꯄꯥꯋꯔ ꯁꯤꯖꯤꯟꯅꯗꯨꯅ ꯄꯥꯔꯇꯤ ꯑꯁꯤꯗ ꯂꯥꯛꯄ ꯅꯨꯄꯥꯁꯤꯡꯒ ꯋꯥꯔꯤ ꯁꯥꯟꯅꯕ ꯑꯃꯗꯤ ꯉꯥꯎꯊꯣꯛꯄ ꯄꯥꯝꯂꯤ꯫ ꯍꯧꯖꯤꯛ ꯁ꯭ꯄ꯭ꯔꯥꯏꯠ ꯑꯃꯗꯤ ꯁꯔꯁꯤ ꯄꯨꯟꯅ ꯂꯩꯃꯤꯟꯅꯩ꯫ ꯅꯥꯀꯜ ꯑꯃꯔꯣꯝꯗ ꯁꯔꯁꯤꯅ ꯌꯥꯝꯅ ꯂꯤꯕ ꯔꯤꯡ ꯑꯃ ꯗꯦꯟ ꯋꯤꯠꯃꯦꯟꯗ ꯕꯥꯔꯊꯗꯦꯒꯤ ꯈꯨꯗꯣꯜꯄꯣꯠ ꯑꯣꯏꯅ ꯄꯤꯔꯝꯃꯤ꯫ ꯗꯦꯟ ꯋꯤꯠꯃꯦꯟꯅꯁꯨ ꯈꯨꯗꯣꯜꯄꯣꯠ ꯑꯁꯤ ꯌꯥꯝꯅ ꯂꯤꯕ ꯃꯔꯝꯅ ꯑꯩꯒꯤ ꯈꯨꯠ ꯑꯁꯤꯗ ꯊꯤꯡꯖꯤꯟꯕ ꯆꯟꯗ꯭ꯔꯦ ꯍꯥꯏꯅ ꯐꯥꯒꯤ ꯇꯧꯔꯝꯃꯤ꯫ ꯑꯗꯨꯃꯛꯄꯨ ꯃꯍꯥꯛꯀꯤ ꯈꯨꯅꯥꯎꯕꯤꯗ ꯈꯨꯗꯣꯞ ꯑꯗꯨ ꯁꯤꯖꯤꯜꯂꯝꯃꯤ꯫ ꯂꯣꯏꯅꯅ ꯗꯦꯟ ꯋꯤꯠꯃꯦꯟꯅ ꯁꯔꯁꯤꯗ ꯍꯥꯏꯔꯝꯃꯤ, "ꯍꯧꯖꯤꯛ ꯑꯩꯈꯣꯏ ꯑꯅꯤ ꯄꯨꯟꯅ, ꯍꯥꯏꯕꯗꯤ ꯂꯤꯚꯤꯡ ꯔꯤꯂꯦꯁꯟꯗ ꯂꯩꯅꯕꯒꯤ ꯃꯇꯥꯡꯗ ꯅꯪ ꯀꯔꯤ ꯈꯟꯕꯒꯦ?" ꯍꯥꯏꯅ ꯍꯪꯂꯝꯃꯤ꯫ ꯁꯔꯁꯤꯅ ꯄꯥꯎꯈꯨꯝ ꯄꯤꯔꯗꯨꯅ ꯍꯥꯏꯔꯝꯃꯤ, "ꯑꯩꯅ ꯃꯁꯤꯒꯤ ꯃꯇꯥꯡꯗ ꯈꯟꯕ ꯌꯥꯕ ꯈꯜꯂꯦ꯫ ꯑꯩ ꯍꯧꯖꯤꯛꯃꯛ ꯅꯪꯒ ꯂꯤꯚꯤꯡ ꯔꯤꯂꯦꯁꯟꯗ ꯂꯩꯕ ꯑꯁꯤ ꯈꯨꯗꯣꯡ ꯆꯥꯒꯗꯕ ꯃꯥꯟꯗꯦ" ꯍꯥꯏꯔꯝꯃꯤ꯫ ꯗꯦꯟꯅ, "ꯑꯩꯅ ꯅꯪ ꯁꯨꯃꯥꯏꯅ ꯈꯨꯝꯂꯛꯀꯅꯤ ꯍꯥꯏꯕ ꯈꯪꯉꯤ꯫ ꯅꯪ ꯑꯩꯅ ꯈꯪꯕꯗ ꯗꯣꯛꯇꯔ ꯁ꯭ꯇ꯭ꯔꯦꯟꯖꯒꯨꯝꯅ ꯖꯥꯗꯨꯒꯔ ꯍꯩꯕ ꯅꯨꯄꯤ ꯑꯃꯅꯤ ꯍꯥꯏꯅ ꯈꯜꯂꯤ꯫" ꯃꯈꯥ ꯇꯥꯅ ꯗꯦꯟꯅ ꯍꯥꯏꯔꯝꯃꯤ, "ꯅꯣꯡꯃ ꯔꯦꯁꯇꯨꯔꯦꯟ ꯑꯃꯗ ꯁ꯭ꯇꯥꯐꯁꯤꯡ ꯕꯤꯖꯤ ꯈꯔ ꯑꯣꯏꯕ ꯃꯇꯝꯗ ꯅꯪꯅ ꯏꯁꯤꯡ ꯌꯥꯎꯕ ꯒ꯭ꯂꯥꯁꯄꯨ ꯀꯣꯐꯤꯗ ꯑꯣꯟꯊꯣꯛꯈꯤ꯫ ꯃꯁꯤꯒꯤꯁꯨ ꯃꯊꯛꯇ ꯁ꯭ꯄ꯭ꯔꯥꯏꯠꯅ ꯍꯥꯏꯕꯗ ꯅꯪꯒꯤ ꯑꯍꯥꯟꯕ ꯕꯣꯏꯐ꯭ꯔꯦꯟ ꯑꯗꯨ ꯆꯍꯤ 5000ꯒꯤ ꯃꯃꯥꯡꯗ ꯀꯥꯏꯅꯈ꯭ꯔꯦ ꯍꯥꯏ꯫" ꯗꯦꯟꯒꯤ ꯋꯥ ꯑꯁꯤ ꯇꯥꯕꯗ ꯁꯔꯁꯤꯅ ꯅꯣꯛꯇꯨꯅ, "ꯑꯩꯒꯤ ꯑꯍꯥꯟꯕ ꯕꯣꯏꯐ꯭ꯔꯦꯟ ꯑꯗꯨꯗꯤ ꯄꯥꯏꯂꯣꯠ ꯑꯃꯅꯤ" ꯍꯥꯏꯔꯝꯃꯤ꯫ ꯇꯟꯖꯥꯗꯨꯗ ꯁ꯭ꯄ꯭ꯔꯥꯏꯠ, "ꯃꯈꯣꯏ ꯑꯅꯤꯅ ꯁꯥꯟꯅꯔꯤꯕ ꯋꯥꯔꯤ ꯑꯗꯨ ꯂꯣꯏꯁꯤꯟꯅꯕ ꯇꯧꯔꯣ, ꯑꯩꯒꯤ ꯇꯨꯝꯅꯕ ꯃꯇꯝ ꯑꯣꯏꯔꯦ ꯑꯃꯗꯤ ꯌꯨꯝ ꯆꯠꯅꯕ ꯇꯧꯔꯁꯤ" ꯍꯥꯏꯅ ꯁꯔꯁꯤꯗ ꯍꯥꯏꯔꯝꯃꯤ꯫ ꯍꯧꯖꯤꯛ ꯃꯈꯣꯏ ꯂꯣꯏꯅ ꯌꯨꯝ ꯇꯝꯅ ꯂꯥꯛꯂꯝꯃꯤ꯫ ꯗꯦꯟ ꯋꯤꯠꯃꯦꯟꯅ ꯁꯔꯁꯤ ꯑꯃꯗꯤ ꯁ꯭ꯄ꯭ꯔꯥꯏꯠꯇꯒꯤ ꯈꯔ ꯃꯃꯥꯡ ꯊꯥꯅ ꯃꯊꯟꯇ ꯆꯠꯂꯝꯃꯤ꯫ ꯁ꯭ꯄ꯭ꯔꯥꯏꯠꯅ ꯁꯔꯁꯤꯗ ꯍꯥꯏꯔꯝꯃꯤ, "ꯅꯪ ꯃꯍꯥꯛꯄꯨ, ꯍꯥꯏꯕꯗꯤ ꯗꯦꯟꯕꯨ ꯊꯃꯣꯏ ꯁꯦꯡꯅ ꯅꯨꯡꯁꯤꯕ꯭ꯔꯥ?" ꯍꯥꯏꯅ ꯍꯪꯂꯝꯃꯤ꯫ ꯁꯔꯁꯤꯅ "ꯆꯞ ꯆꯥꯕꯗꯤ ꯍꯥꯏꯕ ꯉꯝꯗꯦ, ꯑꯗꯨꯕꯨ ꯑꯩꯅ ꯃꯍꯥꯛꯄꯨ ꯊꯃꯣꯏ ꯁꯦꯡꯅ ꯅꯨꯡꯁꯤ" ꯍꯥꯏꯔꯝꯃꯤ꯫ ꯁ꯭ꯄ꯭ꯔꯥꯏꯠꯅ "ꯀꯔꯤꯒꯨꯝꯕ ꯃꯍꯥꯛꯄꯨ ꯊꯃꯣꯏ ꯁꯦꯡꯅ ꯅꯨꯡꯁꯤꯔꯕꯗꯤ ꯅꯪꯒꯤ ꯋꯥꯔꯤ ꯑꯁꯦꯡꯕꯁꯤꯡ ꯑꯗꯨ ꯂꯣꯏꯅ ꯍꯥꯏꯗꯣꯛꯄꯗꯤ ꯀꯔꯤ ꯀꯥꯏꯕꯒꯦ?" ꯁꯔꯁꯤꯅ "ꯃꯇꯝ ꯆꯥꯔꯕ ꯇꯨꯡꯗ ꯁꯣꯏꯗꯅ ꯍꯥꯏꯒꯅꯤ" ꯍꯥꯏꯔꯝꯃꯤ꯫ ꯁ꯭ꯄ꯭ꯔꯥꯏꯠꯅ ꯃꯈꯥ ꯇꯥꯔꯗꯨꯅ, "ꯃꯍꯥꯛ ꯑꯃꯔ ꯅꯠꯇꯦ ꯍꯥꯏꯕ ꯅꯪ ꯈꯪꯕ ꯅꯠꯇ꯭ꯔꯥ?" ꯍꯥꯏꯅ ꯍꯪꯂꯝꯃꯤ꯫ ꯃꯇꯝ ꯑꯗꯨꯗ ꯃꯇꯝ ꯄꯨꯝꯕꯒꯤ ꯑꯣꯏꯅ ꯁ꯭ꯄ꯭ꯔꯥꯏꯠꯅ ꯁꯔꯁꯤꯒ ꯂꯩꯃꯤꯟꯅꯕ ꯄꯥꯝꯃꯤ ꯍꯥꯏꯅ ꯁꯔꯁꯤꯗ ꯐꯣꯡꯗꯣꯛꯂꯝꯃꯤ꯫ ꯇꯟꯖꯥ ꯑꯗꯨꯗ ꯈꯪꯍꯧꯗꯅ ꯗꯦꯚꯤꯌꯟ ꯑꯃ ꯗꯦꯟ ꯋꯤꯠꯃꯦꯟꯒꯤ ꯃꯅꯥꯛꯇ ꯂꯩꯕ ꯇꯨꯔꯦꯜ ꯑꯗꯨꯒꯤ ꯏꯁꯤꯡ ꯃꯅꯨꯡꯗꯒꯤ ꯐꯥꯎꯒꯠꯂꯛꯂꯝꯃꯤ꯫ ꯃꯁꯤ ꯎꯕꯗ ꯁꯔꯁꯤꯅ ꯄꯥꯈꯠꯇꯨꯅ ꯗꯦꯟ ꯋꯤꯠꯃꯦꯟꯕꯨ ꯀꯧꯔꯝꯃꯤ, ꯂꯣꯏꯅꯅ ꯃꯐꯝ ꯑꯗꯨꯗꯒꯤ ꯆꯦꯟꯅꯕ ꯍꯥꯏꯔꯝꯃꯤ꯫ ꯃꯈꯣꯏꯅ ꯃꯐꯝ ꯑꯗꯨꯗꯒꯤ ꯆꯦꯟꯒꯦ ꯍꯦꯛ ꯇꯧꯕ ꯃꯇꯝꯗ ꯗꯦꯚꯤꯌꯟ ꯑꯗꯨ ꯈꯪꯍꯧꯗꯅ ꯆꯣꯡꯈꯠꯂꯛꯂꯝꯃꯤ꯫ ꯁꯔꯁꯤꯅ ꯃꯥꯒꯤ ꯇ꯭ꯔꯥꯟꯁꯐꯣꯔꯃꯦꯁꯟ ꯄꯥꯋꯔ ꯁꯤꯖꯤꯟꯅꯗꯨꯅ ꯂꯩꯃꯥꯏ ꯑꯗꯨ ꯑꯄꯦꯠꯄ ꯄꯣꯠꯁꯛ ꯑꯃꯗ ꯑꯣꯟꯊꯣꯛꯂꯝꯃꯤ, ꯂꯣꯏꯅꯅ ꯗꯦꯚꯤꯌꯟ ꯑꯗꯨ ꯂꯩꯃꯥꯏ ꯑꯗꯨꯒꯤ ꯃꯅꯨꯡꯗ ꯄꯨꯊꯕ ꯍꯧꯔꯛꯂꯝꯃꯤ꯫ ꯇꯟꯖꯥ ꯑꯗꯨꯗ ꯁꯔꯁꯤꯅ ꯃꯥꯒꯤ ꯄꯥꯋꯔ ꯑꯗꯨ ꯑꯃꯨꯛ ꯍꯟꯅ ꯁꯤꯖꯤꯟꯅꯗꯨꯅ ꯂꯩꯃꯥꯏ ꯑꯗꯨ ꯌꯥꯝꯅ ꯀꯟꯕ ꯄꯣꯠꯁꯛ ꯑꯃꯗ ꯑꯣꯟꯊꯣꯛꯍꯜꯂꯝꯃꯤ꯫ ꯃꯁꯤꯅ ꯃꯔꯝ ꯑꯣꯏꯗꯨꯅ ꯗꯦꯚꯤꯌꯟ ꯑꯗꯨꯒꯤ ꯍꯛꯆꯥꯡ ꯂꯦꯡꯕ ꯈꯣꯠꯄ ꯉꯝꯂꯝꯗꯦ꯫ ꯑꯍꯣꯕ ꯇꯟꯖꯥ ꯌꯦꯡꯗꯨꯅ ꯃꯈꯣꯏ ꯑꯍꯨꯝ ꯃꯐꯝ ꯑꯗꯨꯗꯒꯤ ꯆꯦꯟꯕ ꯍꯧꯔꯝꯃꯤ꯫ ꯆꯦꯟꯅ ꯆꯦꯟꯅ "ꯃꯁꯤ ꯀꯔꯝꯕ ꯖꯤꯕꯅꯣ?" ꯍꯥꯏꯅ ꯗꯦꯟꯅ ꯍꯪꯂꯝꯃꯤ꯫ ꯁ꯭ꯄ꯭ꯔꯥꯏꯠꯅ ꯄꯥꯎꯈꯨꯝ ꯄꯤꯔꯗꯨꯅ "ꯗꯦꯚꯤꯌꯟꯅꯤ" ꯍꯥꯏꯔꯝꯃꯤ꯫ ꯂꯩꯃꯥꯏ ꯃꯅꯨꯡꯗ ꯐꯥꯖꯤꯟꯗꯨꯅ ꯂꯩꯕ ꯗꯦꯚꯤꯌꯟ ꯑꯗꯨ ꯅꯥꯟꯊꯣꯛꯇꯨꯅ ꯃꯈꯣꯏꯒꯤ ꯃꯅꯤꯡꯗ ꯇꯥꯟꯅꯔꯛꯂꯝꯃꯤ꯫ ꯃꯁꯤ ꯎꯕꯗ ꯁꯔꯁꯤꯅ ꯆꯦꯜꯂꯤꯕ ꯑꯗꯨ ꯂꯦꯞꯂꯕ ꯇꯨꯡꯗ ꯗꯦꯟꯕꯨ ꯈꯔ ꯁꯦꯟꯅꯧ ꯍꯥꯏꯅ ꯁ꯭ꯄ꯭ꯔꯥꯏꯠꯇ ꯍꯥꯏꯔꯝꯂꯒ ꯑꯇꯣꯞꯄ ꯂꯝꯕꯤ ꯑꯃꯗ ꯗꯦꯕꯤꯌꯟꯕꯨ ꯊꯩꯗꯣꯛꯅꯕ ꯆꯦꯟꯈꯤꯔꯝꯃꯤ꯫ ꯉꯥꯏꯍꯥꯛ ꯂꯩꯔꯕ ꯇꯨꯡꯗ ꯁ꯭ꯄ꯭ꯔꯥꯏꯠꯅ "ꯅꯪ ꯀꯔꯤꯁꯨ ꯇꯧꯔꯣꯏ" ꯍꯥꯏꯅ ꯗꯦꯟ ꯋꯤꯠꯃꯦꯟꯗ ꯍꯥꯏꯔꯝꯂꯒ ꯁꯔꯁꯤꯒꯤ ꯃꯇꯦꯡ ꯄꯥꯡꯅꯕꯒꯤꯗꯃꯛ ꯁꯔꯁꯤꯒꯤ ꯃꯅꯥꯛ ꯇꯝꯅ ꯆꯦꯟꯈꯤꯔꯝꯃꯤ꯫ ꯎꯄꯥꯏ ꯂꯩꯇꯕꯗꯒꯤ ꯗꯦꯟꯁꯨ ꯃꯈꯣꯏ ꯑꯅꯤꯒꯤ ꯃꯇꯨꯡ ꯏꯟꯅꯔꯛꯈꯤꯔꯝꯃꯤ꯫ ꯗꯦꯕꯤꯌꯟ ꯑꯃꯗꯤ ꯁꯔꯁꯤ ꯃꯃꯥꯡ ꯃꯃꯥꯡ ꯑꯣꯟꯁꯤꯟꯅꯗꯨꯅ ꯃꯈꯣꯏ ꯑꯅꯤ ꯃꯥꯌꯣꯛꯅꯈꯤ꯫ ꯃꯇꯝ ꯑꯗꯨꯗ ꯁ꯭ꯄ꯭ꯔꯥꯏꯠꯅ ꯃꯥꯒꯤ ꯏꯂ꯭ꯌꯨꯖꯟ ꯁꯤꯖꯤꯟꯅꯗꯨꯅ ꯃꯤꯑꯣꯏ ꯀꯌꯥ ꯃꯐꯝ ꯑꯗꯨꯗ ꯊꯣꯛꯍꯜꯂꯝꯃꯤ꯫ ꯃꯁꯤ ꯎꯕꯗ ꯗꯦꯕꯤꯌꯟ ꯑꯗꯨ ꯃꯍꯥꯛꯅ ꯑꯦꯇꯦꯛ ꯇꯧꯒꯗꯧꯔꯤꯕꯁꯤ ꯀꯅꯥꯗꯅꯣ ꯍꯥꯏꯕ ꯒ꯭ꯌꯥꯟ ꯇꯥꯈꯤꯗꯦ, ꯃꯔꯝꯗꯤ ꯃꯍꯥꯛꯀꯤ ꯃꯃꯥꯡꯗ ꯁ꯭ꯄ꯭ꯔꯥꯏꯠ ꯑꯃꯗꯤ ꯁꯔꯁꯤ ꯃꯥꯟꯕ ꯃꯤ ꯀꯌꯥ ꯑꯃ ꯂꯩꯔꯝꯃꯤ꯫ ꯗꯦꯕꯤꯌꯟ ꯑꯗꯨꯅ ꯒ꯭ꯌꯥꯟ ꯇꯥꯗꯗꯅ ꯂꯩꯔꯤꯉꯩ ꯃꯇꯝꯗ ꯈꯨꯗꯣꯡꯆꯥꯕ ꯂꯧꯗꯨꯅ ꯃꯐꯝ ꯑꯗꯨꯗꯒꯤ ꯃꯈꯣꯏ ꯇꯨꯃꯤꯟꯅ ꯆꯦꯟꯅꯕ ꯍꯣꯠꯅꯔꯝꯃꯤ꯫ ꯑꯗꯨꯕꯨ ꯂꯥꯏꯕꯛ ꯊꯤꯕꯗꯒꯤ ꯀꯥꯔ ꯑꯃ ꯁꯔꯁꯤꯗ ꯊꯣꯝꯂꯝꯃꯤ꯫ ꯑꯗꯨꯕꯨ ꯏꯂ꯭ꯌꯨꯖꯟꯅ ꯀ꯭ꯔꯤꯌꯦꯠ ꯇꯧꯈꯤꯕ ꯁꯔꯁꯤ ꯑꯣꯏꯕ ꯃꯔꯝꯅ ꯀꯔꯤꯁꯨ ꯇꯧꯔꯝꯗꯦ꯫ ꯑꯗꯨꯕꯨ ꯀꯥꯔ ꯑꯗꯨꯕꯨ ꯊꯧꯔꯤꯕ ꯗ꯭ꯔꯥꯏꯚꯔ ꯑꯗꯨ ꯄꯥꯈꯠꯄꯗꯒꯤ ꯌꯥꯝꯅ ꯀꯟꯅ ꯕ꯭ꯔꯦꯛ ꯐꯥꯔꯝꯃꯤ꯫ ꯀꯥꯔ ꯊꯧꯔꯤꯕ ꯃꯤ ꯑꯗꯨꯅ ꯁꯥ ꯑꯃ ꯃꯥꯒꯤ ꯃꯃꯥꯡꯗ ꯂꯩꯕ ꯑꯗꯨ ꯎꯕꯗ ꯄꯥꯈꯠꯄꯗꯒꯤ ꯃꯐꯝ ꯑꯗꯨꯗꯒꯤ ꯆꯦꯟꯕ ꯍꯧꯔꯝꯃꯤ꯫ ꯑꯗꯨꯕꯨ ꯏꯂ꯭ꯌꯨꯖꯟꯅ ꯀ꯭ꯔꯤꯌꯦꯠ ꯇꯧꯕ ꯁꯔꯁꯤ ꯑꯃꯗꯤ ꯁ꯭ꯄ꯭ꯔꯥꯏꯠ ꯇꯨꯃꯤꯟꯅ ꯆꯠꯂꯒ ꯂꯩꯕ ꯃꯔꯝꯅ ꯗꯦꯕꯤꯌꯟ ꯑꯗꯨꯅ ꯃꯈꯣꯏꯁꯤꯡ ꯑꯁꯤ ꯏꯂ꯭ꯌꯨꯖꯟ ꯉꯥꯛꯇꯅꯤ ꯑꯃꯗꯤ ꯑꯁꯦꯡꯕ ꯁ꯭ꯄ꯭ꯔꯥꯏꯠ ꯑꯃꯗꯤ ꯁꯔꯁꯤ ꯀꯗꯥꯏꯗ ꯂꯩꯕꯒꯦ ꯍꯥꯏꯅ ꯈꯪꯂꯝꯃꯤ꯫ ꯁ꯭ꯄ꯭ꯔꯥꯏꯠꯁꯨ ꯄꯥꯈꯠꯄꯗꯒꯤ ꯃꯍꯥꯛꯅ ꯃꯈꯣꯏꯕꯨ ꯃꯁꯛ ꯈꯪꯂꯦ ꯍꯥꯏꯔꯝꯂꯒ ꯃꯐꯝ ꯑꯗꯨꯗꯒꯤ ꯆꯦꯟꯒꯦ ꯍꯣꯠꯅꯔꯝꯃꯤ꯫ ꯑꯗꯨꯕꯨ ꯗꯦꯕꯤꯌꯟ ꯑꯗꯨꯒꯤ ꯃꯁꯥꯗꯒꯤ ꯊꯣꯛꯂꯛꯄ ꯑꯁꯥꯡꯕ ꯃꯈꯨꯠ ꯑꯃꯅ ꯁ꯭ꯄ꯭ꯔꯥꯏꯠꯄꯨ ꯊꯥꯔꯛꯈꯤꯔꯝꯃꯤ, ꯂꯣꯏꯅꯅ ꯁ꯭ꯄ꯭ꯔꯥꯏꯠ ꯂꯩꯃꯥꯏꯊꯛꯇ ꯇꯨꯈꯤꯔꯝꯃꯤ꯫ ꯃꯇꯝ ꯑꯗꯨꯗ ꯃꯤꯑꯣꯏ ꯑꯃ ꯂꯥꯛꯇꯨꯅ ꯗꯦꯕꯤꯌꯟꯕꯨ ꯂꯦꯖꯔ ꯕꯤꯝ ꯀꯥꯞꯇꯨꯅ ꯁꯣꯛꯍꯜꯂꯝꯃꯤ꯫ ꯃꯤꯑꯣꯏ ꯑꯁꯤ ꯎꯕꯗ ꯃꯈꯣꯏ ꯂꯣꯏꯅ ꯉꯛꯂꯝꯃꯤ, ꯃꯔꯝꯗꯤ ꯃꯤꯑꯣꯏ ꯑꯁꯤ ꯑꯇꯩ ꯀꯅꯥꯁꯨ ꯅꯠꯇꯦ, ꯑꯥꯏꯀ꯭ꯔꯤꯁ ꯑꯣꯏꯔꯝꯃꯤ꯫ ꯑꯥꯏꯀ꯭ꯔꯤꯁ ꯎꯕꯗ ꯁ꯭ꯄ꯭ꯔꯥꯏꯠꯇꯤ ꯌꯥꯝꯅ ꯍꯔꯥꯎꯔꯝꯃꯤ, ꯑꯗꯨꯕꯨ ꯁꯔꯁꯤꯒꯤ ꯃꯥꯏꯊꯣꯡꯗꯗꯤ ꯌꯥꯝꯅ ꯉꯛꯄꯒꯤ ꯃꯃꯤ ꯇꯥꯔꯝꯃꯤ꯫ ꯇꯟꯖꯥ ꯑꯗꯨꯗ ꯗꯦꯕꯤꯌꯟ ꯑꯗꯨꯅ ꯑꯥꯏꯀ꯭ꯔꯤꯁꯀꯤ ꯃꯊꯛꯇ ꯑꯦꯇꯦꯛ ꯇꯧꯔꯝꯃꯤ꯫ ꯑꯦꯇꯦꯛ ꯑꯁꯤꯅ ꯃꯔꯝ ꯑꯣꯏꯗꯨꯅ ꯆꯥꯎꯔꯕ ꯕꯁ ꯑꯃ ꯃꯈꯥꯗ ꯑꯣꯟꯗꯨꯅ ꯃꯈꯣꯏꯒꯤ ꯃꯊꯛꯇ ꯇꯥꯔꯛꯀꯦ ꯇꯧꯔꯝꯃꯤ꯫ ꯑꯗꯨꯕꯨ ꯁꯔꯁꯤꯅ ꯃꯥꯒꯤ ꯄꯥꯋꯔ ꯁꯤꯖꯤꯟꯅꯗꯨꯅ ꯕꯁ ꯑꯗꯨꯕꯨ ꯐꯖꯔꯕ ꯂꯩꯁꯤꯡꯗ ꯑꯣꯟꯊꯣꯛꯂꯝꯃꯤ꯫ ꯃꯁꯤ ꯎꯕꯗ ꯗꯦꯟ ꯋꯤꯠꯃꯦꯟ ꯌꯥꯝꯅ ꯉꯛꯂꯝꯃꯤ꯫ ꯗꯦꯕꯤꯌꯟ ꯑꯗꯨꯒꯤ ꯃꯊꯛꯇ ꯑꯥꯏꯀ꯭ꯔꯤꯁꯅ ꯂꯦꯖꯔ ꯕꯤꯝ ꯀꯥꯞꯇꯨꯅ ꯂꯦꯞꯄ ꯂꯩꯇꯅ ꯑꯦꯇꯦꯛ ꯇꯧꯔꯝꯃꯤ꯫ ꯑꯗꯨꯕꯨ ꯗꯦꯕꯤꯌꯟ ꯃꯁꯥꯗ ꯁꯣꯛꯄꯁꯤꯡ ꯑꯗꯨ ꯃꯁꯥ ꯃꯊꯟꯇ ꯍꯤꯜ ꯇꯧꯖꯔꯝꯃꯤ꯫ ꯃꯁꯤ ꯎꯕꯗ ꯁꯔꯁꯤ ꯑꯃꯗꯤ ꯁ꯭ꯄ꯭ꯔꯥꯏꯠ ꯌꯥꯝꯅ ꯉꯛꯈꯤ, ꯂꯣꯏꯅꯅ ꯁ꯭ꯄ꯭ꯔꯥꯏꯠꯅ ꯃꯇꯧ ꯀꯔꯝꯅ ꯃꯁꯥ ꯃꯊꯟꯇ ꯍꯤꯜ ꯇꯧꯖꯔꯤꯕꯅꯣ ꯍꯥꯏꯅ ꯍꯪꯂꯝꯃꯤ꯫ ꯇꯥꯟꯖꯥ ꯑꯗꯨꯗ ꯗꯦꯕꯤꯌꯟ ꯑꯗꯨꯅ ꯃꯈꯣꯏꯒ ꯂꯝꯕꯥ ꯇꯧꯕ ꯉꯝꯂꯔꯣꯏ ꯈꯪꯕꯗꯒꯤ ꯃꯐꯝ ꯑꯗꯨ ꯊꯥꯗꯣꯛꯇꯨꯅ ꯃꯅꯥꯛ ꯅꯛꯄꯗ ꯂꯩꯕ ꯏꯁꯤꯡ ꯃꯅꯨꯡꯗ ꯆꯪꯗꯨꯅ ꯃꯐꯝ ꯑꯗꯨꯗꯒꯤ ꯆꯦꯟꯈꯤꯔꯝꯃꯤ꯫ ꯑꯥꯏꯀ꯭ꯔꯤꯁ ꯎꯕꯗ ꯁ꯭ꯄ꯭ꯔꯥꯏꯠ ꯌꯥꯝꯅ ꯍꯔꯥꯎꯔꯝꯃꯤ, ꯆꯦꯟꯁꯤꯟꯗꯨꯅ ꯑꯥꯏꯀ꯭ꯔꯤꯁꯄꯨ ꯀꯣꯟꯕꯤꯔꯝꯃꯤ, ꯃꯔꯝꯗꯤ ꯆꯍꯤ 1000ꯗꯒꯤ ꯃꯈꯣꯏ ꯎꯗꯗꯅ ꯂꯥꯛꯄꯅꯤ꯫ ꯗꯦꯟ ꯋꯤꯠꯃꯦꯟ ꯑꯥꯏꯀ꯭ꯔꯤꯁꯀꯤ ꯃꯅꯥꯛ ꯆꯪꯂꯛꯇꯨꯅ "ꯑꯩꯒꯤ ꯃꯤꯡ ꯗꯦꯟ ꯀꯧꯏ" ꯍꯥꯏꯅ ꯁꯛ ꯇꯥꯛꯂꯝꯃꯤ, ꯂꯣꯏꯅꯅ "ꯅꯪ ꯑꯣꯏꯔꯦ ꯁꯔꯁꯤꯅ ꯄꯥꯏꯕ ꯉꯝꯕ ꯄꯥꯏꯂꯣꯠ ꯍꯥꯏꯔꯤꯕꯁꯦ" ꯍꯥꯏꯅ ꯑꯥꯏꯀ꯭ꯔꯤꯁꯇ ꯍꯥꯏꯔꯝꯃꯤ꯫ ꯑꯥꯏꯀ꯭ꯔꯤꯁ ꯌꯥꯝꯅ ꯉꯛꯅ ꯁꯔꯁꯤꯗ ꯌꯦꯡꯂꯝꯃꯤ꯫ ꯇꯥꯟꯖꯥ ꯑꯗꯨꯗ ꯄꯨꯂꯤꯁ ꯈꯔ ꯃꯐꯝ ꯑꯗꯨꯗ ꯂꯥꯛꯂꯝꯃꯤ꯫ ꯁ꯭ꯄ꯭ꯔꯥꯏꯠꯅ ꯃꯈꯣꯏꯁꯤꯡ ꯑꯁꯤ ꯑꯦꯛꯁꯄꯣꯖ ꯑꯣꯏꯗꯅꯕ ꯃꯥꯒꯤ ꯏꯂ꯭ꯌꯨꯖꯟ ꯄꯥꯋꯔ ꯁꯤꯖꯤꯟꯅꯗꯨꯅ ꯃꯐꯝ ꯑꯗꯨꯗꯒꯤ ꯃꯥꯡꯈꯤꯔꯝꯃꯤ꯫ ꯐꯤꯂꯝ ꯑꯁꯤꯒꯤ ꯃꯈꯥ ꯇꯥꯔꯛꯄꯗ ꯗꯦꯟ ꯑꯃꯗꯤ ꯁꯔꯁꯤ ꯃꯐꯝ ꯑꯃꯗ ꯂꯦꯞꯇꯨꯅ ꯂꯩꯕ ꯑꯩꯈꯣꯏꯅ ꯎꯔꯤ꯫ ꯁꯔꯁꯤꯅ ꯃꯍꯥꯛ ꯃꯁꯥꯃꯛꯀꯤ ꯃꯔꯝꯗ ꯑꯁꯦꯡꯕ ꯂꯣꯏꯅ ꯍꯥꯏꯔꯝꯃꯤ꯫ "ꯑꯩꯈꯣꯏ ꯏꯇꯔꯅꯦꯜꯁ ꯉꯥꯛꯇꯅꯤ꯫ ꯑꯣꯂꯦꯝꯄꯤꯌꯥ ꯀꯧꯕ ꯄ꯭ꯂꯥꯅꯦꯠ ꯑꯃꯗꯒꯤ ꯉꯁꯤꯗꯒꯤ ꯆꯍꯤ 7000ꯀꯤ ꯃꯃꯥꯡꯗ ꯄ꯭ꯔꯤꯊꯤꯕꯤ ꯑꯁꯤꯗ ꯂꯩꯕ ꯍ꯭ꯌꯨꯃꯦꯟ ꯃꯌꯥꯝꯕꯨ ꯗꯦꯕꯤꯌꯟꯁꯇꯒꯤ ꯀꯟꯕ ꯂꯥꯛꯈꯤꯕꯅꯤ" ꯍꯥꯏꯅ ꯗꯦꯟꯗ ꯍꯥꯏꯔꯝꯃꯤ꯫ ꯃꯈꯥ ꯇꯥꯅ ꯁꯔꯁꯤꯅ "ꯉꯁꯤꯗꯒꯤ ꯆꯍꯤ 5000ꯒꯤ ꯃꯃꯥꯡꯗ ꯑꯩꯈꯣꯏꯅ ꯗꯦꯕꯤꯌꯟꯁꯤꯡꯕꯨ ꯂꯣꯏꯅ ꯃꯔꯨ ꯐꯨꯛꯅ ꯃꯥꯡꯍꯟꯈ꯭ꯔꯦ ꯍꯥꯏꯅ ꯈꯜꯂꯨꯕꯅꯤ, ꯑꯗꯨꯕꯨ ꯍꯧꯖꯤꯛ ꯃꯈꯣꯏ ꯑꯃꯨꯛ ꯍꯜꯂꯛꯂꯦ"꯫ ꯗꯦꯟꯅ ꯁꯔꯁꯤꯒꯤ ꯋꯥ ꯑꯁꯤ ꯃꯨꯟꯅ ꯇꯥꯔꯝꯃꯤ, ꯂꯣꯏꯅꯅ "ꯊꯦꯅꯣꯁ ꯂꯥꯛꯄ ꯃꯇꯝꯗ ꯅꯈꯣꯏ ꯀꯗꯥꯏꯗ ꯂꯩꯕꯒꯦ? ꯂꯣꯏꯅꯅ ꯃꯥꯂꯦꯝ ꯑꯁꯤꯗ ꯊꯣꯛꯈꯤꯕ ꯇꯝꯊꯤꯔꯕ ꯊꯧꯗꯣꯛꯁꯤꯡ ꯑꯁꯤꯗ ꯃꯤꯑꯣꯏꯕꯁꯤꯡꯒꯤ ꯃꯇꯦꯡ ꯄꯥꯡꯗ꯭ꯔꯤꯕ ꯀꯔꯤꯒꯤꯅꯣ?" ꯍꯥꯏꯅ ꯁꯔꯁꯤꯗ ꯍꯪꯂꯝꯃꯤ꯫ ꯁꯔꯁꯤꯅ ꯗꯦꯟꯒꯤ ꯄꯥꯎꯈꯨꯝ ꯄꯤꯔꯗꯨꯅ, "ꯗꯦꯕꯤꯌꯟ ꯅꯠꯇꯅ ꯃꯤꯑꯣꯏꯕꯒꯤ ꯊꯕꯛ ꯊꯧꯔꯝꯗ ꯑꯩꯈꯣꯏꯅ ꯑꯌꯦꯠꯄ ꯄꯤꯕ ꯌꯥꯗꯦ" ꯍꯥꯏꯔꯝꯃꯤ꯫ ꯗꯦꯟꯅ "ꯀꯔꯤꯒꯤ ꯌꯥꯗ꯭ꯔꯤꯕꯅꯣ?" ꯍꯥꯏꯅ ꯃꯈꯥ ꯇꯥꯅ ꯍꯪꯂꯝꯃꯤ꯫ ꯁꯔꯁꯤꯅ ꯍꯥꯏꯔꯝꯃꯤ, "ꯀꯔꯤꯒꯨꯝꯕ ꯆꯍꯤ 7000ꯇꯒꯤ ꯑꯩꯈꯣꯏꯅ ꯃꯤꯑꯣꯏꯕꯁꯤꯡꯕꯨ ꯃꯇꯦꯡ ꯄꯥꯡꯗꯨꯅ ꯂꯥꯛꯂꯕꯗꯤ ꯉꯁꯤ ꯆꯥꯎꯈꯠꯂꯛꯂꯤꯕ ꯁꯥꯏꯟꯁ ꯑꯦꯟ ꯇꯦꯛꯅꯣꯂꯣꯖꯤ ꯑꯃꯗꯤ ꯗꯤꯕꯂꯞꯃꯦꯟ ꯑꯁꯤ ꯑꯃꯠꯇ ꯂꯩꯔꯝꯂꯣꯏ"꯫ ꯃꯈꯥ ꯇꯥꯅ ꯗꯦꯟꯅ ꯍꯥꯏꯔꯝꯃꯤ, "ꯍꯥꯏꯔꯤꯕ ꯗꯦꯕꯤꯌꯟꯁꯤꯡ ꯑꯁꯤ ꯆꯍꯤ 5000ꯒꯤ ꯃꯃꯥꯡꯗ ꯂꯣꯏꯅ ꯁꯤꯈ꯭ꯔꯦ ꯍꯥꯏꯔꯕꯗꯤ ꯀꯔꯤꯒꯤꯗꯃꯛꯇ ꯅꯈꯣꯏ ꯑꯃꯨꯛ ꯍꯟꯅ ꯅꯈꯣꯏꯒꯤ ꯄ꯭ꯂꯥꯅꯦꯠꯇ ꯍꯟꯗ꯭ꯔꯤꯕꯅꯣ ꯍꯥꯏꯅ ꯍꯪꯂꯝꯃꯤ꯫ ꯁꯔꯁꯤꯅ ꯌꯥꯝꯅ ꯅꯨꯡꯉꯥꯏꯇꯅ ꯗꯦꯟꯗ ꯑꯩꯈꯣꯏꯕꯨ ꯑꯃꯨꯛ ꯍꯟꯅ ꯀꯧꯕꯒꯤ ꯑꯣꯔꯗꯔ ꯉꯥꯏꯗꯨꯅ ꯂꯩꯕꯅꯤ ꯍꯥꯏꯔꯝꯃꯤ꯫ ꯃꯈꯣꯏ ꯑꯅꯤ ꯋꯥꯔꯤ ꯁꯥꯟꯅꯕ ꯃꯇꯝꯗ ꯑꯥꯏꯀ꯭ꯔꯤꯁꯀ ꯁꯔꯁꯤꯒ ꯅꯨꯡꯁꯤꯅꯔꯝꯃꯤ ꯍꯥꯏꯕ ꯗꯦꯟꯅ ꯈꯪꯂꯝꯃꯤ꯫ ꯁꯔꯁꯤ ꯑꯃꯗꯤ ꯑꯥꯏꯀ꯭ꯔꯤꯁ ꯆꯍꯤ 5000 ꯅꯨꯡꯁꯤꯅꯔꯝꯃꯤ, ꯑꯗꯨꯕꯨ ꯅꯣꯡꯃ ꯈꯪꯍꯧꯗꯅ ꯑꯥꯏꯀ꯭ꯔꯤꯁꯅ ꯃꯍꯥꯛꯄꯨ ꯊꯥꯗꯣꯛꯇꯨꯅ ꯆꯠꯈꯤ꯫ ꯑꯥꯏꯀ꯭ꯔꯤꯁꯅ ꯊꯥꯗꯣꯛꯇꯨꯅ ꯆꯠꯈꯤꯕ ꯃꯔꯝꯅ ꯃꯍꯥꯛꯁꯨ ꯃꯈꯥ ꯇꯥꯅ ꯄꯨꯟꯁꯤ ꯑꯁꯤꯕꯨ ꯑꯅꯧꯕ ꯃꯑꯣꯡꯗ ꯍꯤꯡꯒꯦ ꯍꯥꯏꯅ ꯂꯦꯞꯈꯤ꯫ ꯂꯣꯏꯅꯅ ꯃꯇꯝꯒꯤ ꯃꯇꯨꯡ ꯏꯟꯅ ꯃꯍꯥꯛꯅ ꯗꯦꯟꯕꯨ ꯊꯦꯡꯅꯈꯤꯕꯅꯤ꯫ ꯗꯦꯟꯅ ꯁꯔꯁꯤꯒꯤ ꯋꯥꯔꯤꯁꯤꯡ ꯑꯁꯤ ꯇꯥꯔꯕ ꯇꯨꯡꯗ ꯐꯥꯒꯤ ꯇꯧꯗꯨꯅ ꯍꯥꯏꯔꯝꯃꯤ, "ꯅꯈꯣꯏꯒꯤ ꯆꯍꯤ 5000ꯒꯤ ꯅꯨꯡꯁꯤꯅꯕ ꯑꯁꯤ ꯑꯩꯈꯣꯏꯒꯨꯝꯕ ꯅꯣꯔꯃꯦꯜ ꯍ꯭ꯌꯨꯃꯦꯟ ꯑꯃꯗꯗꯤ ꯃꯄꯣꯛ ꯇꯔꯦꯠꯄꯨ ꯄꯣꯛꯂꯝꯒꯅꯤ" ꯍꯥꯏꯔꯝꯃꯤ꯫ ꯐꯤꯂꯝ ꯑꯁꯤꯒꯤ ꯃꯈꯥ ꯇꯥꯔꯛꯄꯗ ꯁꯔꯁꯤ ꯃꯥꯒꯤ ꯔꯨꯝꯗ ꯂꯥꯛꯂꯝꯃꯤ꯫ ꯔꯨꯝ ꯑꯗꯨꯗ ꯁ꯭ꯄ꯭ꯔꯥꯏꯠ ꯑꯃꯗꯤ ꯑꯥꯏꯀ꯭ꯔꯤꯁꯁꯨ ꯂꯩꯔꯝꯃꯤ꯫ ꯃꯇꯝ ꯑꯗꯨꯗ ꯃꯍꯥꯛꯅ ꯍꯥꯏꯔꯝꯃꯤ, "ꯉꯁꯤ ꯊꯦꯡꯅꯕ ꯗꯦꯚꯤꯌꯟ ꯑꯗꯨ ꯃꯁꯥ ꯃꯊꯟꯇꯅ ꯍꯤꯜ ꯇꯧꯖꯕ ꯉꯝꯃꯤ꯫ ꯑꯩꯈꯣꯏꯅ ꯃꯃꯥꯡꯗ ꯊꯦꯡꯅꯈꯤꯕ ꯗꯦꯚꯤꯌꯟꯁꯤꯡ ꯑꯗꯨꯗꯤ ꯁꯨꯃꯥꯏꯅ ꯑꯃꯨꯛꯇ ꯐꯥꯎꯕ ꯇꯧꯕ ꯊꯦꯡꯅꯈꯤꯗꯦ꯫" ꯑꯥꯏꯀ꯭ꯔꯤꯁꯅ ꯍꯥꯏꯔꯝꯃꯤ, "ꯆꯨꯝꯅꯒꯤ ꯌꯨꯍꯥꯔ ꯍꯥꯕ ꯑꯗꯨꯗ ꯅꯈꯣꯏꯕꯨ ꯌꯦꯡꯕ ꯂꯥꯛꯄꯅꯤ꯫ ꯗꯦꯚꯤꯌꯟꯅ ꯃꯇꯧ ꯀꯔꯝꯅ ꯍꯤꯜ ꯇꯧꯕ ꯉꯝꯕꯅꯣ ꯍꯥꯏꯕꯁꯤꯒꯤ ꯃꯇꯥꯡꯗ ꯑꯩ ꯀꯔꯤꯁꯨ ꯈꯪꯗꯦ" ꯍꯥꯏꯔꯝꯃꯤ꯫ ꯁꯔꯁꯤꯅ ꯃꯈꯥ ꯇꯥꯅ ꯍꯥꯏꯔꯝꯃꯤ, "ꯌꯨꯍꯥꯔ ꯍꯥꯕ ꯑꯁꯤꯒ ꯍꯥꯏꯔꯨꯔꯒꯗꯤ ꯄ꯭ꯔꯤꯊꯤꯕꯤ ꯑꯁꯤꯗ ꯑꯍꯣꯡꯕ ꯈꯔ ꯂꯥꯛꯄ ꯃꯥꯜꯂꯤ꯫ ꯗꯦꯚꯤꯌꯟ ꯑꯗꯨꯅ ꯍ꯭ꯌꯨꯃꯦꯟ ꯃꯊꯛꯇ ꯑꯦꯇꯦꯛ ꯇꯧꯕꯒꯤ ꯃꯍꯨꯠꯇ ꯑꯩꯈꯣꯏꯗ ꯀꯔꯤꯒꯤꯗꯃꯛ ꯑꯦꯇꯦꯛ ꯇꯧꯔꯤꯕꯅꯣ?" ꯍꯥꯏꯅ ꯑꯥꯏꯀ꯭ꯔꯤꯁꯇ ꯍꯪꯂꯝꯃꯤ꯫ ꯑꯥꯏꯀ꯭ꯔꯤꯁꯅ ꯑꯇꯣꯞꯄ ꯏꯇꯔꯅꯦꯜꯁꯤꯡꯕꯨ ꯊꯤꯕꯒꯤ ꯃꯇꯝ ꯌꯧꯔꯦ ꯍꯥꯏꯔꯝꯃꯤ꯫ ꯂꯣꯏꯅꯅ ꯍꯧꯖꯤꯛ ꯐꯤꯂꯝ ꯑꯁꯤ ꯐ꯭ꯂꯦꯁꯕꯦꯛꯇ ꯆꯠꯂꯝꯃꯤ꯫ ꯃꯇꯝ ꯑꯁꯤ 575 BCꯒꯤ ꯕꯦꯕꯤꯂꯤꯌꯣꯟꯒꯤ ꯃꯇꯝꯅꯤ꯫ ꯃꯇꯝ ꯑꯁꯤꯗ ꯗꯦꯚꯤꯌꯟ ꯃꯌꯥꯝꯅ ꯍ꯭ꯌꯨꯃꯦꯟꯒꯤ ꯃꯊꯛꯇ ꯑꯦꯇꯦꯛ ꯇꯧꯒꯦ ꯍꯥꯏꯅ ꯍꯣꯠꯅꯔꯝꯃꯤ꯫ ꯑꯗꯨꯕꯨ ꯏꯇꯔꯅꯦꯜꯁꯤꯡꯅ ꯄꯨꯟꯅ ꯇꯤꯝ ꯑꯃ ꯁꯦꯝꯗꯨꯅ ꯗꯦꯚꯤꯌꯟꯁꯤꯡꯕꯨ ꯃꯥꯏꯊꯤꯕ ꯄꯤꯔꯝꯃꯤ꯫ ꯃꯇꯥꯡ ꯑꯁꯤꯗ ꯎꯠꯂꯤꯕ ꯗꯦꯚꯤꯌꯟ ꯑꯃꯗꯤ ꯏꯇꯔꯅꯦꯜꯁꯤꯡ ꯑꯁꯤꯒꯤ ꯐꯥꯏꯠ ꯁꯤꯟ ꯑꯁꯤ ꯌꯦꯡꯕꯗ ꯌꯥꯝꯅ ꯐꯖꯩ꯫ ꯃꯐꯝ ꯑꯁꯤꯗ ꯑꯩꯈꯣꯏꯅ ꯊꯦꯅꯥ, ꯃꯔꯀꯔꯤ, ꯒꯤꯜꯒꯥꯃꯦꯁ, ꯑꯥꯏꯀ꯭ꯔꯤꯁ ꯑꯃꯗꯤ ꯀꯤꯡꯒꯣꯅꯆꯤꯡꯕ ꯃꯌꯥꯝꯅ ꯗꯦꯚꯤꯌꯟꯁꯤꯡꯒ ꯈꯨꯠ ꯊꯣꯛꯅꯗꯨꯅ ꯂꯩꯕ ꯎꯕ ꯐꯪꯂꯤ꯫ ꯑꯦꯖꯦꯛꯅ ꯃꯥꯒꯤ ꯈꯧꯔꯤꯗ ꯌꯥꯎꯕ ꯑꯦꯔꯤꯁꯝꯅ ꯄꯤꯈꯤꯕ ꯄꯥꯋꯔ ꯑꯗꯨ ꯁꯤꯖꯤꯟꯅꯗꯨꯅ ꯑꯦꯔꯤꯁꯝ ꯍꯥꯏꯕꯗꯤ ꯁꯦꯂꯤꯁꯤꯌꯁꯀ ꯋꯥꯔꯤ ꯁꯥꯟꯅꯔꯝꯃꯤ꯫ ꯑꯦꯖꯦꯛꯅ ꯍꯥꯏꯔꯝꯃꯤ, "ꯑꯩꯈꯣꯏꯅ ꯕꯦꯕꯤꯂꯤꯌꯟꯕꯨ ꯗꯦꯕꯤꯌꯟꯁꯤꯡꯒꯤ ꯃꯈꯨꯠꯇꯒꯤ ꯃꯄꯨꯡ ꯐꯥꯅ ꯀꯟꯕ ꯉꯝꯂꯦ꯫ ꯂꯣꯏꯅꯅ ꯕꯦꯕꯤꯂꯤꯌꯟ ꯑꯁꯤ ꯄ꯭ꯔꯤꯊꯤꯕꯤꯒꯤ ꯈ꯭ꯋꯥꯏꯗꯒꯤ ꯆꯥꯎꯔꯕ ꯁꯍꯔ ꯑꯃ ꯑꯣꯏꯔꯤ꯫ ꯂꯣꯏꯅꯅ ꯑꯩꯅ ꯈꯪꯕꯗ ꯄ꯭ꯔꯤꯊꯤꯕꯤ ꯑꯁꯤꯗ ꯂꯩꯔꯤꯕ ꯍ꯭ꯌꯨꯃꯦꯟꯁꯤꯡ ꯑꯁꯤ ꯌꯥꯝꯅ ꯇꯣꯉꯥꯜꯂꯤ ꯑꯃꯗꯤ ꯃꯤꯅꯨꯡꯁꯤ ꯂꯩꯕ ꯖꯤꯕ ꯑꯃ ꯑꯣꯏꯔꯤ꯫" ꯑꯦꯖꯦꯛꯀꯤ ꯋꯥ ꯑꯁꯤ ꯊꯠꯇꯨꯅ ꯑꯦꯔꯤꯁꯝꯅ ꯍꯥꯏꯔꯝꯃꯤ, "ꯅꯪ ꯃꯤꯑꯣꯏꯕꯁꯤꯡꯒ ꯏꯃꯣꯁꯅꯦꯜꯂꯤ ꯑꯦꯇꯦꯆꯃꯦꯟ ꯑꯣꯏꯒꯅꯨ꯫ ꯅꯪꯅ ꯐꯣꯀꯁ ꯇꯧꯒꯗꯕꯗꯤ ꯃꯤꯁꯟ ꯑꯁꯤ ꯀꯃꯥꯏꯅ ꯃꯄꯨꯡ ꯐꯥꯍꯟꯒꯅꯤ ꯍꯥꯏꯕꯗꯨꯅꯤ꯫" ꯑꯦꯖꯦꯛꯁꯨ ꯑꯦꯔꯤꯁꯝꯅ ꯍꯥꯏꯕ ꯋꯥ ꯑꯁꯤ ꯌꯥꯔꯝꯃꯤ꯫ ꯃꯈꯣꯏ ꯑꯅꯤꯅ ꯁꯥꯟꯅꯔꯤꯕ ꯃꯤꯁꯟ ꯑꯁꯤ ꯀꯔꯤꯅꯣ ꯍꯥꯏꯕ ꯐꯤꯂꯝ ꯑꯁꯤꯒꯤ ꯃꯈꯥ ꯇꯥꯔꯛꯄꯗ ꯚ꯭ꯌꯨꯋꯔ ꯃꯌꯥꯝꯅ ꯈꯪꯂꯛꯀꯅꯤ꯫ ꯃꯤꯁꯟ ꯑꯁꯤ ꯗꯦꯕꯤꯌꯟꯕꯨ ꯀꯟꯇ꯭ꯔꯣꯜ ꯇꯧꯕꯗꯒꯤ ꯍꯦꯟꯅ ꯆꯥꯎꯕ ꯃꯤꯁꯟ ꯑꯃ ꯑꯣꯏꯒꯗꯧꯔꯤ꯫ ꯐꯤꯂꯝ ꯑꯁꯤꯒꯤ ꯃꯈꯥ ꯇꯥꯔꯛꯄꯗ ꯄꯦꯊꯣꯁꯅ ꯃꯦꯆꯤꯟ ꯑꯃ ꯗꯤꯖꯥꯏꯟ ꯇꯧꯗꯨꯅ ꯂꯩꯔꯝꯃꯤ꯫ ꯃꯁꯤ ꯎꯕꯗ ꯑꯦꯖꯦꯛꯅ "ꯅꯪꯅ ꯁꯥꯔꯤꯕꯗꯨ ꯀꯔꯤꯅꯣ?" ꯍꯥꯏꯅ ꯍꯪꯂꯝꯃꯤ꯫ ꯄꯦꯊꯣꯁꯅ ꯍꯥꯏꯔꯝꯃꯤ, "ꯃꯦꯆꯤꯟ ꯑꯁꯤꯒꯤ ꯃꯇꯦꯡꯅ ꯍ꯭ꯌꯨꯃꯦꯟꯁꯤꯡꯅ ꯂꯥꯏꯅ ꯂꯧꯎ ꯁꯤꯡꯎꯕꯒꯤ ꯊꯕꯛ ꯇꯧꯕ ꯌꯥꯒꯅꯤ꯫" ꯑꯦꯖꯦꯛꯅ ꯄꯦꯊꯣꯁꯀꯤ ꯄꯥꯎꯈꯨꯝ ꯄꯤꯔꯗꯨꯅ, "ꯍꯧꯖꯤꯛ ꯃꯤꯑꯣꯏꯕꯁꯤꯡꯅ ꯃꯦꯆꯤꯟ ꯑꯁꯤ ꯁꯤꯖꯤꯟꯅꯕꯒꯤ ꯃꯇꯝ ꯌꯧꯗ꯭ꯔꯤ꯫ ꯃꯈꯣꯏꯅ ꯂꯥꯏꯅ ꯁꯤꯖꯤꯟꯅꯕ ꯌꯥꯕ ꯄꯣꯠꯁꯛ ꯑꯣꯏꯅ ꯗꯤꯖꯥꯏꯟ ꯇꯧ" ꯍꯥꯏꯔꯝꯃꯤ꯫ ꯄꯦꯊꯣꯁꯅ ꯌꯥꯝꯅ ꯂꯥꯏꯕ ꯍꯥꯏꯔꯒꯗꯤ ꯃꯁꯤ ꯑꯣꯏꯅ ꯂꯧꯎ ꯁꯤꯡꯎꯕꯒꯤ ꯊꯕꯛ ꯇꯧꯕꯗ ꯈꯨꯗꯣꯡ ꯆꯥꯒꯅꯤ ꯍꯥꯏꯅ ꯂꯥꯡꯒꯣꯜ ꯗꯤꯖꯥꯏꯟ ꯇꯧꯗꯨꯅ ꯑꯦꯖꯦꯛꯇ ꯎꯠꯂꯝꯃꯤ꯫ ꯑꯦꯖꯦꯛꯀꯤ ꯃꯇꯨꯡ ꯏꯟꯅ ꯃꯤꯑꯣꯏꯕ ꯖꯥꯇꯤꯅ ꯅꯣꯡꯃ ꯅꯣꯡꯃꯒꯤ ꯆꯥꯎꯈꯠꯂꯛꯇꯨꯅ ꯅꯣꯡꯃꯗꯤ ꯃꯈꯣꯏꯅ ꯑꯆꯧ ꯑꯆꯧꯕ ꯊꯕꯛ ꯃꯌꯥꯝ ꯑꯃ ꯇꯧꯔꯛꯄ ꯌꯥꯏ ꯍꯥꯏꯅ ꯊꯥꯖꯔꯝꯃꯤ꯫ ꯃꯁꯤꯒꯤ ꯃꯇꯨꯡꯗ ꯗꯦꯕꯤꯌꯟꯁꯤꯡꯒꯤ ꯃꯊꯛꯇ ꯃꯥꯏ ꯄꯥꯛꯄꯒꯤꯗꯃꯛ ꯃꯈꯣꯏ ꯂꯣꯏꯅ ꯄꯥꯔꯇꯤ ꯑꯃ ꯇꯧꯔꯝꯃꯤ꯫ ꯃꯈꯣꯏꯁꯤꯡ ꯑꯁꯤ ꯃꯇꯝ ꯑꯗꯨꯗ ꯄꯨꯟꯅ ꯌꯥꯝꯅ ꯅꯨꯡꯉꯥꯏꯅ ꯍꯔꯥꯎꯅ ꯂꯩꯕ ꯑꯩꯈꯣꯏꯅ ꯎꯕ ꯐꯪꯂꯤ꯫ ꯁꯔꯁꯤ ꯑꯁꯤ ꯌꯥꯝꯅ ꯃꯤꯅꯨꯡꯁꯤ ꯂꯩꯕ, ꯃꯤꯑꯣꯏꯕ ꯖꯥꯇꯤꯕꯨ ꯌꯥꯝꯅ ꯅꯨꯡꯁꯤꯖꯕ ꯏꯇꯔꯅꯦꯜꯁ ꯑꯃ ꯑꯣꯏꯔꯤ꯫ ꯃꯍꯥꯛꯅ ꯃꯤꯑꯣꯏꯕ ꯖꯥꯇꯤꯒꯤ ꯊꯕꯛ ꯊꯧꯔꯝꯗ ꯃꯇꯦꯡ ꯀꯌꯥ ꯑꯃ ꯄꯥꯡꯂꯝꯃꯤ꯫ ꯃꯍꯥꯛꯀꯤ ꯃꯑꯣꯡ ꯃꯇꯧ ꯑꯁꯤꯗ ꯑꯥꯏꯀ꯭ꯔꯤꯁꯅ ꯁꯔꯁꯤꯕꯨ ꯌꯥꯝꯅ ꯅꯨꯡꯁꯤꯔꯝꯃꯤ꯫ ꯅꯣꯡꯃ ꯑꯥꯏꯀ꯭ꯔꯤꯁꯅ ꯁꯔꯁꯤꯕꯨ ꯅꯨꯡꯁꯤ ꯍꯥꯏꯅꯁꯨ ꯐꯣꯡꯗꯣꯛꯈꯤ꯫ ꯃꯇꯝ ꯑꯁꯤꯗꯒꯤ ꯁꯔꯁꯤ ꯑꯃꯗꯤ ꯑꯥꯏꯀ꯭ꯔꯤꯁ ꯃꯈꯣꯏ ꯑꯅꯤꯒꯤ ꯂꯚ ꯁ꯭ꯇꯣꯔꯤ ꯁ꯭ꯇꯥꯔꯠ ꯇꯧꯕ ꯍꯧꯈꯤ꯫ ꯍꯧꯖꯤꯛ ꯋꯥꯔꯤ ꯑꯁꯤ 400 AD Gupta ꯑꯦꯝꯄꯥꯌꯔꯒꯤ ꯃꯇꯝꯗ ꯂꯥꯛꯂꯤ꯫ ꯃꯇꯝ ꯑꯁꯤꯗ ꯏꯟꯗꯤꯌꯟ ꯀꯜꯆꯔꯒꯤ ꯃꯇꯨꯡ ꯏꯟꯅ ꯁꯔꯁꯤ ꯑꯃꯗꯤ ꯑꯥꯏꯀ꯭ꯔꯤꯁ ꯂꯨꯍꯣꯡꯂꯝꯃꯤ꯫ ꯃꯈꯣꯏ ꯑꯅꯤꯒꯤ ꯂꯨꯍꯣꯡꯕ ꯑꯗꯨꯗ ꯑꯇꯩ ꯏꯇꯔꯅꯦꯜꯁꯤꯡꯁꯨ ꯁꯔꯨꯛ ꯌꯥꯔꯝꯃꯤ꯫ ꯂꯣꯏꯅꯅ ꯍꯧꯖꯤꯛ ꯋꯥꯔꯤ ꯑꯁꯤ ꯄ꯭ꯔꯦꯖꯦꯟꯠ ꯇꯥꯏꯝꯗ ꯂꯥꯛꯂꯝꯃꯤ꯫ ꯁꯔꯁꯤ, ꯑꯥꯏꯀ꯭ꯔꯤꯁ ꯑꯃꯗꯤ ꯁ꯭ꯄ꯭ꯔꯥꯏꯠ ꯁꯥꯎꯊ ꯗꯀꯣꯇꯥ ꯀꯧꯕ ꯂꯝ ꯑꯃꯗ ꯒꯥꯔꯤ ꯇꯣꯡꯗꯨꯅ ꯆꯠꯄ ꯎꯠꯂꯤ꯫ ꯍꯥꯏꯔꯤꯕ ꯃꯐꯝ ꯑꯁꯤꯗ ꯃꯈꯣꯏꯅ ꯑꯦꯖꯦꯛꯄꯨ ꯎꯅꯕ ꯂꯥꯛꯄꯅꯤ, ꯑꯗꯨꯕꯨ ꯃꯐꯝ ꯑꯗꯨꯗ ꯃꯈꯣꯏꯅ ꯑꯦꯖꯦꯛꯄꯨ ꯊꯦꯡꯅꯔꯝꯗꯦ꯫ ꯑꯗꯨꯕꯨ ꯀꯣꯏꯆꯠ ꯆꯠꯇꯨꯅ ꯑꯦꯖꯦꯛꯄꯨ ꯊꯤꯕ ꯍꯨꯝꯕ ꯃꯇꯝꯗ ꯁꯔꯁꯤꯅ ꯑꯦꯖꯦꯛ ꯁꯤꯗꯨꯅ ꯂꯩꯕ ꯊꯦꯡꯅꯔꯝꯃꯤ꯫ ꯃꯇꯝ ꯑꯗꯨꯗ ꯑꯦꯖꯦꯛ ꯍꯥꯠꯄ ꯑꯁꯤ ꯗꯦꯕꯤꯟꯅ ꯑꯣꯏꯔꯝꯒꯅꯤ ꯍꯥꯏꯅ ꯑꯥꯏꯀ꯭ꯔꯤꯁꯇ ꯍꯥꯏꯔꯝꯃꯤ꯫ ꯑꯗꯨꯕꯨ ꯑꯦꯖꯦꯛ ꯑꯁꯤ ꯀꯅꯥꯅ ꯀꯔꯤꯒꯤꯗꯃꯛ ꯍꯥꯠꯂꯤꯕꯅꯣ ꯍꯥꯏꯕ ꯐꯤꯂꯝ ꯑꯁꯤꯒꯤ ꯃꯈꯥ ꯇꯥꯔꯛꯄꯗ ꯚꯤꯌꯨꯋꯔ ꯃꯌꯥꯝꯅ ꯈꯪꯂꯛꯀꯅꯤ꯫ ꯑꯦꯖꯦꯛ ꯁꯤꯕ ꯃꯇꯝꯗ ꯈ꯭ꯋꯥꯏꯗꯒꯤ ꯃꯊ꯭ꯋꯥꯏ ꯅꯨꯡꯉꯥꯏꯇꯕ ꯐꯥꯎꯔꯤꯕ ꯑꯁꯤ ꯁꯔꯁꯤ ꯑꯃꯗꯤ ꯁ꯭ꯄ꯭ꯔꯥꯏꯠ ꯑꯣꯏꯔꯝꯃꯤ꯫ ꯁ꯭ꯄ꯭ꯔꯥꯏꯠꯅ ꯀꯞꯇꯨꯅ ꯑꯥꯏꯀ꯭ꯔꯤꯁꯇ ꯍꯥꯏꯔꯝꯃꯤ, "ꯃꯇꯝ ꯄꯨꯝꯕꯗ ꯑꯦꯖꯦꯛꯅ ꯑꯩꯕꯨ ꯌꯦꯡꯁꯤꯟꯕꯤꯗꯨꯅ ꯂꯥꯛꯈꯤ꯫ ꯃꯍꯥꯛꯅ ꯀꯩꯗꯧꯅꯨꯡꯗ ꯁꯔꯁꯤꯕꯨ ꯊꯥꯗꯣꯛꯀꯅꯨ ꯍꯥꯏꯔꯝꯃꯤ꯫ ꯃꯔꯝ ꯑꯗꯨꯅ ꯑꯩ ꯂꯟꯗꯟꯗ ꯂꯥꯛꯈꯤ꯫ ꯑꯩ ꯑꯃꯗꯤ ꯁꯔꯁꯤ ꯑꯁꯤ ꯃꯇꯝ ꯄꯨꯝꯕꯗ ꯏꯊꯟꯇ ꯂꯩ ꯍꯥꯏꯕ ꯃꯍꯥꯛꯅ ꯈꯪꯂꯝꯃꯤ꯫ ꯑꯩꯅ ꯊꯥꯖꯩ, ꯑꯦꯖꯦꯛꯅ ꯃꯇꯝ ꯄꯨꯝꯕꯗ ꯑꯩꯈꯣꯏꯕꯨ ꯌꯦꯡꯁꯤꯟꯕꯤꯗꯨꯅ ꯂꯥꯛꯂꯤ꯫" ꯁ꯭ꯄ꯭ꯔꯥꯏꯠꯀꯤ ꯃꯊ꯭ꯋꯥꯏ ꯅꯨꯡꯉꯥꯏꯇꯕ ꯑꯁꯤꯗ ꯑꯥꯏꯀ꯭ꯔꯤꯁꯅ ꯃꯍꯥꯛꯀꯤ ꯃꯅꯥꯛꯇ ꯐꯝꯂꯝꯃꯤ꯫ ꯑꯃꯔꯣꯝꯗ ꯁꯔꯁꯤꯁꯨ ꯑꯦꯖꯦꯛ ꯁꯤꯕ ꯑꯁꯤꯗ ꯃꯊ꯭ꯋꯥꯏ ꯌꯥꯝꯅ ꯅꯨꯡꯉꯥꯏꯔꯝꯗꯦ, ꯂꯣꯏꯅꯅ ꯑꯦꯖꯦꯛꯄꯨ ꯑꯔꯣꯏꯕ ꯕꯤꯗꯥꯏ ꯄꯤꯔꯝꯃꯤ꯫ ꯃꯈꯥ ꯇꯥꯅ ꯁ꯭ꯄ꯭ꯔꯥꯏꯠꯅ ꯑꯥꯏꯀ꯭ꯔꯤꯁꯇ ꯍꯥꯏꯔꯝꯃꯤ, "ꯉꯁꯤꯗꯒꯤ ꯆꯍꯤ 7000ꯀꯤ ꯃꯃꯥꯡꯗ ꯑꯩꯈꯣꯏꯒꯤ ꯃꯔꯛꯇꯒꯤ ꯏꯇꯔꯅꯦꯜꯁ ꯑꯃꯠꯇ ꯁꯤꯗ꯭ꯔꯤ꯫ ꯑꯩꯅ ꯈꯪꯕꯗ ꯂꯟꯗꯟꯗ ꯑꯩꯈꯣꯏꯒꯤ ꯃꯊꯛꯇ ꯑꯦꯇꯦꯛ ꯇꯧꯈꯤꯕ ꯗꯦꯕꯤꯌꯟ ꯑꯗꯨꯅ ꯑꯦꯖꯦꯛꯄꯨ ꯍꯥꯠꯂꯕ ꯇꯨꯡꯗ ꯃꯍꯥꯛꯀꯤ ꯄꯥꯋꯔ ꯁꯣꯏꯗꯅ ꯂꯧꯔꯝꯒꯅꯤ꯫" ꯑꯥꯏꯀ꯭ꯔꯤꯁꯅ, "ꯍꯣꯏ, ꯑꯣꯏꯔꯝꯕꯁꯨ ꯌꯥꯏ꯫ ꯍꯥꯟꯅꯒꯤ ꯃꯑꯣꯡꯗꯒꯤ ꯍꯟꯗꯛꯀꯤ ꯗꯦꯕꯤꯌꯟ ꯑꯁꯤ ꯌꯥꯝꯅ ꯈꯦꯠꯅꯩ꯫" ꯃꯇꯥꯡ ꯑꯗꯨꯗ ꯁ꯭ꯄ꯭ꯔꯥꯏꯠꯅ ꯍꯥꯏꯔꯝꯃꯤ, "ꯗꯦꯕꯤꯌꯟꯁꯤꯡ ꯑꯗꯨ ꯑꯦꯖꯦꯛꯀꯨꯝꯅ ꯃꯁꯥ ꯃꯊꯟꯇ ꯂꯥꯌꯦꯡꯖꯕꯁꯨ ꯉꯝꯂꯤ, ꯂꯣꯏꯅꯅ ꯀꯔꯤꯒꯨꯝꯕ ꯈꯔ ꯍꯥꯏꯕꯒꯤ ꯃꯑꯣꯡꯁꯨ ꯃꯥꯜꯂꯤ" ꯍꯥꯏꯅ ꯑꯥꯏꯀ꯭ꯔꯤꯁꯇ ꯍꯥꯏꯔꯝꯃꯤ꯫ ꯃꯇꯝ ꯑꯗꯨꯗ ꯈꯪꯍꯧꯗꯅ ꯃꯐꯝ ꯑꯗꯨꯒꯤ ꯃꯩꯁꯤꯡ ꯑꯗꯨ ꯃꯨꯠꯈꯤꯔꯝꯃꯤ, ꯂꯣꯏꯅꯅ ꯑꯦꯖꯦꯛꯀꯤ ꯈꯧꯔꯤꯗ ꯌꯥꯎꯕ ꯑꯦꯔꯤꯁꯝꯅ ꯄꯤꯈꯤꯕ ꯕꯣꯜ ꯃꯥꯟꯕ ꯄꯥꯋꯔ ꯑꯗꯨ ꯈꯪꯍꯧꯗꯅ ꯑꯦꯖꯦꯛꯀꯤ ꯍꯛꯆꯥꯡꯗꯒꯤ ꯊꯣꯛꯂꯛꯇꯨꯅ ꯁꯔꯁꯤꯒꯤ ꯍꯛꯆꯥꯡꯗ ꯆꯪꯈꯤꯔꯝꯃꯤ꯫ ꯍꯧꯖꯤꯛ ꯑꯦꯖꯦꯛꯀꯤ ꯁꯛꯇꯤꯁꯤꯡ ꯑꯗꯨ ꯁꯔꯁꯤꯗ ꯂꯥꯛꯂꯝꯃꯤ, ꯍꯥꯏꯕꯗꯤ ꯃꯍꯥꯛꯅ ꯑꯦꯔꯤꯁꯝꯒ ꯋꯥꯔꯤ ꯁꯥꯟꯅꯕ ꯍꯧꯔꯝꯃꯤ꯫ ꯃꯇꯝ ꯑꯗꯨꯗ ꯑꯦꯔꯤꯁꯝꯅ "ꯍꯧꯖꯤꯛ ꯃꯇꯝ ꯂꯥꯛꯂꯦ" ꯍꯥꯏꯔꯝꯃꯤ꯫ ꯇꯥꯟꯖꯥ ꯑꯗꯨꯗ ꯁ꯭ꯄ꯭ꯔꯥꯏꯠ ꯑꯃꯗꯤ ꯑꯥꯏꯀ꯭ꯔꯤꯁ ꯂꯥꯛꯇꯨꯅ "ꯁꯔꯁꯤ, ꯅꯪ ꯀꯔꯤ ꯇꯧꯔꯕꯒꯦ?" ꯍꯥꯏꯅ ꯍꯪꯂꯝꯃꯤ꯫ ꯁꯔꯁꯤꯅ ꯍꯥꯏꯔꯝꯃꯤ, "ꯑꯦꯖꯦꯛꯅ ꯑꯦꯔꯤꯁꯝꯒ ꯋꯥꯔꯤ ꯁꯥꯟꯅꯕꯗ ꯁꯤꯖꯤꯟꯅꯕ ꯁꯛꯇꯤ ꯑꯗꯨ ꯑꯦꯖꯦꯛꯀꯤ ꯍꯛꯆꯥꯡꯗꯒꯤ ꯊꯣꯛꯂꯛꯇꯨꯅ ꯑꯩꯒꯤ ꯍꯛꯆꯥꯡꯗ ꯆꯪꯂꯛꯈꯤ꯫ ꯃꯇꯝ ꯑꯗꯨꯗ ꯑꯩꯅ ꯑꯦꯔꯤꯁꯝꯕꯨ ꯎꯈꯤ ꯑꯃꯗꯤ ꯋꯥꯔꯤ ꯁꯥꯟꯅꯈꯤ꯫" ꯑꯥꯏꯀ꯭ꯔꯤꯁꯅ ꯇꯁꯦꯡꯕꯃꯛꯀꯤ ꯅꯪ ꯑꯦꯔꯤꯁꯤꯌꯝꯒ ꯋꯥꯔꯤ ꯁꯥꯟꯅꯕ꯭ꯔꯥ ꯍꯥꯏꯅ ꯍꯪꯂꯝꯃꯤ꯫ ꯁꯔꯁꯤꯅ ꯍꯥꯏꯔꯝꯃꯤ, "ꯍꯣꯏ, ꯑꯩ ꯑꯦꯔꯤꯁꯤꯌꯝꯒ ꯋꯥꯔꯤ ꯁꯥꯟꯅꯔꯝꯃꯤ, ꯂꯣꯏꯅꯅ ꯃꯍꯥꯛꯅ ꯃꯇꯝ ꯌꯧꯔꯛꯂꯦ ꯍꯥꯏꯅ ꯍꯥꯏꯔꯝꯃꯤ꯫" ꯁ꯭ꯄ꯭ꯔꯥꯏꯠꯅ, "ꯑꯗꯨꯗꯤ ꯅꯪ ꯑꯃꯨꯛ ꯍꯟꯅ ꯑꯦꯔꯤꯁꯤꯌꯝꯒ ꯋꯥꯔꯤ ꯁꯥꯟꯅꯕ ꯉꯝꯒꯗ꯭ꯔꯥ?" ꯍꯥꯏꯅ ꯍꯪꯂꯝꯃꯤ꯫ ꯁꯔꯁꯤꯅ ꯉꯝꯂꯣꯏ ꯍꯥꯏꯔꯝꯃꯤ꯫ ꯁ꯭ꯄ꯭ꯔꯥꯏꯠꯅ ꯃꯈꯥ ꯇꯥꯔꯗꯨꯅ ꯍꯥꯏꯔꯝꯃꯤ, "ꯑꯦꯖꯦꯛꯅ ꯅꯪꯕꯨ ꯈꯟꯕꯅꯤ, ꯃꯍꯥꯛꯅ ꯁꯛꯇꯤ ꯑꯗꯨ ꯅꯉꯣꯟꯗ ꯄꯤꯕꯅꯤ꯫" ꯇꯥꯟꯖꯥ ꯑꯁꯤꯗ ꯑꯥꯏꯀ꯭ꯔꯤꯁꯅ ꯁ꯭ꯄ꯭ꯔꯥꯏꯠꯄꯨ ꯊꯠꯇꯨꯅ ꯀꯔꯤꯒꯨꯝꯕ ꯆꯤꯡꯅꯕ ꯈꯔ ꯂꯩꯕꯗꯒꯤ ꯑꯃꯨꯛꯀ ꯍꯟꯅ ꯅꯪꯅ ꯑꯦꯔꯤꯁꯤꯌꯝꯒ ꯇꯁꯦꯡꯕꯃꯛꯀꯤ ꯋꯥꯔꯤ ꯁꯥꯟꯅꯈꯤꯕ꯭ꯔꯥ ꯍꯥꯏꯅ ꯁꯔꯁꯤꯗ ꯑꯃꯨꯛꯀ ꯍꯟꯅ ꯍꯪꯂꯝꯃꯤ꯫ ꯁꯔꯁꯤꯗꯤ ꯇꯨꯃꯤꯟꯅ ꯂꯩꯔꯝꯃꯤ, ꯑꯗꯨꯕꯨ ꯁ꯭ꯄ꯭ꯔꯥꯏꯠꯅ ꯄꯥꯎꯈꯨꯝ ꯄꯤꯔꯗꯨꯅ ꯑꯗꯨ ꯅꯠꯇ꯭ꯔꯕꯗꯤ ꯀꯔꯤ ꯑꯣꯏꯒꯅꯤ ꯍꯥꯏꯅ ꯑꯥꯏꯀ꯭ꯔꯤꯁꯇ ꯍꯥꯏꯔꯝꯃꯤ꯫ ꯑꯥꯏꯀ꯭ꯔꯤꯁꯅ ꯋꯥꯈꯜꯒꯤ ꯏꯂ꯭ꯌꯨꯖꯟ ꯑꯣꯏꯔꯝꯂꯕꯗꯤ ꯍꯥꯏꯅ ꯄꯥꯎꯈꯨꯝ ꯄꯤꯔꯝꯃꯤ꯫ ꯃꯁꯤꯒꯤ ꯃꯇꯨꯡꯗ ꯋꯥꯔꯤ ꯑꯁꯤ ꯐ꯭ꯂꯦꯁꯕꯦꯛꯇ ꯆꯠꯈꯤꯔꯝꯃꯤ꯫ ꯍꯧꯖꯤꯛ ꯎꯠꯂꯤꯕ ꯆꯍꯤ ꯑꯁꯤ 1525 AD, ꯇꯤꯅꯣꯆꯤꯇꯤꯂꯤꯌꯥꯟ ꯀꯧꯕ ꯂꯝ ꯑꯃꯗꯅꯤ꯫ ꯃꯇꯝ ꯑꯁꯤꯗ ꯃꯤꯑꯣꯏꯕ ꯖꯥꯇꯤꯁꯤꯡꯅ ꯑꯃꯒ ꯑꯃꯒ ꯍꯥꯠꯇꯣꯛꯅꯗꯨꯅ ꯌꯥꯝꯅ ꯆꯥꯎꯕ ꯂꯥꯟ ꯑꯃ ꯊꯣꯛꯂꯝꯃꯤ꯫ ꯑꯃꯔꯣꯝꯗ ꯏꯇꯔꯅꯦꯜꯁꯤꯡꯗꯤ ꯗꯦꯚꯤꯌꯟꯁꯤꯡꯕꯨ ꯊꯤ ꯊꯤꯗꯨꯅ ꯀꯣꯏꯍꯥꯠ ꯍꯥꯠꯂꯝꯃꯤ꯫ ꯃꯇꯝ ꯑꯗꯨꯗ ꯄꯦꯊꯣꯁꯅ ꯍꯥꯏꯔꯝꯃꯤ, "ꯍꯧꯖꯤꯛ ꯄ꯭ꯔꯤꯊꯤꯕꯤꯗ ꯂꯩꯔꯤꯕ ꯂꯦꯝꯍꯧꯔꯤꯕ ꯗꯦꯚꯤꯌꯟꯁꯤꯡ ꯑꯁꯤ ꯍꯥꯠꯂꯕꯗꯤ ꯃꯥꯂꯦꯝ ꯑꯁꯤꯗꯒꯤ ꯗꯦꯚꯤꯌꯟꯁꯤꯡꯕꯨ ꯃꯔꯨ ꯍꯨꯛꯅ ꯃꯨꯊꯠꯄ ꯌꯥꯔꯒꯅꯤ" ꯍꯥꯏꯔꯝꯃꯤ꯫ ꯇꯥꯟꯖꯥ ꯑꯗꯨꯗ ꯃꯤꯑꯣꯏꯕ ꯖꯥꯇꯤꯁꯤꯡꯅ ꯑꯃꯒ ꯑꯃꯒ ꯂꯥꯟ ꯁꯣꯛꯅꯕ ꯑꯃꯗꯤ ꯍꯥꯠꯅ ꯁꯨꯅꯕ ꯑꯗꯨ ꯃꯈꯣꯏꯅ ꯇꯥꯔꯝꯃꯤ꯫ ꯃꯇꯝ ꯑꯗꯨꯗ ꯗ꯭ꯔꯨꯛꯅ ꯂꯥꯟ ꯑꯗꯨ ꯃꯥꯒꯤ ꯃꯥꯏꯟ ꯃꯦꯅꯤꯄꯨꯂꯦꯁꯟ ꯄꯥꯋꯔ ꯁꯤꯖꯤꯟꯅꯗꯨꯅ ꯊꯤꯡꯒꯦ ꯍꯥꯏꯅ ꯍꯣꯠꯅꯔꯝꯃꯤ꯫ ꯇꯥꯟꯖꯥ ꯑꯗꯨꯗ ꯑꯦꯖꯦꯛꯅ ꯃꯤꯑꯣꯏꯕ ꯖꯥꯇꯤꯒꯤ ꯈꯠꯅ ꯆꯩꯅꯕ ꯑꯁꯤꯗ ꯑꯩꯈꯣꯏꯅ ꯌꯥꯎꯕ ꯌꯥꯗꯦ ꯍꯥꯏꯔꯝꯃꯤ꯫ ꯗ꯭ꯔꯨꯛꯅ ꯄꯥꯎꯈꯨꯝ ꯄꯤꯔꯗꯨꯅ ꯃꯁꯤ ꯆꯨꯝꯅꯇꯒꯤ ꯈꯠꯅ ꯆꯩꯅꯕ ꯅꯠꯇꯦ, ꯑꯃꯅ ꯑꯃꯕꯨ ꯇꯝꯊꯤꯅ ꯍꯥꯠꯅꯕꯅꯤ꯫ ꯃꯤꯑꯣꯏꯕꯕꯨ ꯆꯥꯎꯈꯠꯅꯕ ꯍꯣꯠꯅꯕ ꯃꯇꯝꯗ ꯌꯥꯝꯅ ꯁꯣꯏꯕ ꯃꯌꯥꯝ ꯑꯃ ꯂꯥꯛꯂꯦ꯫ ꯅꯪꯒꯤ ꯈꯨꯠꯂꯥꯏꯁꯤꯡꯅ ꯃꯔꯝ ꯑꯣꯏꯗꯨꯅ ꯉꯁꯤꯗꯤ ꯃꯤꯑꯣꯏꯕꯁꯤꯡ ꯑꯁꯤ ꯑꯋꯥꯐꯝꯗ ꯇꯥꯔꯦ ꯍꯥꯏꯅ ꯄꯦꯊꯣꯁꯇ ꯍꯥꯏꯔꯝꯃꯤ꯫ ꯄꯦꯊꯣꯁꯅ ꯗ꯭ꯔꯨꯛꯀꯤ ꯄꯥꯎꯈꯨꯝ ꯄꯤꯔꯗꯨꯅ ꯃꯤꯑꯣꯏꯕꯁꯤꯡꯅ ꯆꯥꯎꯈꯠꯂꯛꯄ ꯍꯥꯏꯕꯁꯤ ꯅꯦꯆꯔꯒꯤꯁꯨ ꯆꯥꯎꯈꯠꯂꯛꯄꯅꯤ ꯍꯥꯏꯔꯝꯃꯤ꯫ ꯗ꯭ꯔꯨꯛꯅ ꯁꯥꯎꯔꯗꯨꯅ ꯄꯦꯊꯣꯁꯇ ꯍꯥꯏꯔꯝꯃꯤ, "ꯅꯪꯅ ꯈꯨꯠꯂꯥꯏ ꯁꯥꯗꯨꯅ ꯃꯈꯣꯏꯗ ꯁꯤꯟꯅꯕꯅꯤ꯫ ꯅꯪꯅ ꯃꯈꯣꯏꯕꯨ ꯊꯤꯡꯕ ꯉꯝꯕꯒꯤ ꯁꯛꯇꯤ ꯂꯩꯇ꯭ꯔꯕꯁꯨ ꯑꯩꯉꯣꯟꯗꯗꯤ ꯌꯥꯝꯅ ꯂꯥꯏ" ꯍꯥꯏꯗꯨꯅ ꯃꯈꯣꯏ ꯑꯅꯤ ꯃꯔꯩ ꯌꯦꯠꯅꯕ ꯍꯧꯔꯛꯂꯝꯃꯤ꯫ ꯇꯥꯟꯖꯥ ꯑꯗꯨꯗ ꯊꯦꯅꯥ ꯈꯪꯍꯧꯗꯅ ꯃꯗꯨꯒꯤ ꯃꯇꯝ ꯂꯣꯏꯔꯦ ꯍꯥꯏꯔꯝꯂꯒ ꯃꯐꯝ ꯑꯗꯨꯗ ꯂꯩꯕ ꯏꯊꯔꯅꯦꯜꯁꯤꯡꯒꯤ ꯃꯊꯛꯇ ꯑꯦꯇꯦꯛ ꯇꯧꯔꯝꯃꯤ꯫ ꯃꯍꯥꯛꯅ ꯃꯀꯥꯔꯤ ꯑꯃꯗꯤ ꯁꯔꯁꯤꯕꯨ ꯁꯣꯛꯍꯜꯂꯝꯃꯤ꯫ ꯃꯁꯤ ꯎꯕꯗ ꯑꯦꯖꯦꯛꯅ ꯃꯁꯤ ꯎꯕꯗ ꯑꯦꯖꯦꯛꯅ ꯊꯦꯅꯥꯕꯨ ꯈꯥꯝꯒꯦ ꯍꯥꯏꯅ ꯍꯣꯠꯅꯔꯝꯃꯤ, ꯑꯗꯨꯕꯨ ꯑꯦꯖꯦꯛꯀꯤ ꯃꯊꯛꯇ ꯊꯦꯅꯥꯅ ꯈꯨꯠ ꯊꯥꯕ ꯍꯧꯔꯝꯃꯤ꯫ ꯇꯁꯦꯡꯕꯃꯛꯇꯤ ꯊꯦꯅꯥ ꯑꯁꯤ ꯀꯔꯤꯒꯨꯝꯕ ꯒ꯭ꯌꯥꯟ ꯃꯥꯡꯕꯒꯤ ꯂꯥꯏꯅꯥ ꯑꯃ ꯅꯥꯔꯤ꯫ ꯃꯍꯥꯛꯀꯤ ꯍꯧꯈꯤꯕ ꯄꯨꯟꯁꯤꯗ ꯊꯣꯛꯈꯤꯕ ꯊꯧꯗꯣꯛ ꯑꯃꯅ ꯃꯔꯝ ꯑꯣꯏꯗꯨꯅ ꯃꯍꯥꯛꯅ ꯒ꯭ꯌꯥꯟ ꯃꯥꯡꯕ ꯃꯇꯝꯗ ꯃꯍꯥꯛꯀꯤ ꯑꯀꯣꯏꯕꯗ ꯂꯩꯕꯁꯤꯡꯒꯤ ꯃꯊꯛꯇ ꯑꯦꯇꯦꯛ ꯇꯧꯕ ꯍꯧꯔꯤ꯫ ꯃꯔꯨꯑꯣꯏꯅ ꯏꯇꯔꯅꯦꯜꯁꯤꯡꯒꯤ ꯃꯊꯛꯇ ꯈꯛꯇꯅꯤ꯫ ꯒꯤꯜꯒꯥꯃꯦꯁ ꯂꯥꯛꯇꯨꯅ ꯑꯔꯣꯏꯕꯗ ꯊꯦꯅꯥꯒꯤ ꯃꯊꯛꯇ ꯈꯨꯠ ꯊꯥꯗꯨꯅ ꯃꯍꯥꯛꯄꯨ ꯋꯥꯟꯊꯍꯜꯂꯝꯃꯤ꯫ ꯃꯇꯨꯡ ꯇꯥꯔꯛꯄꯗ ꯃꯈꯣꯏꯅ ꯊꯦꯅꯥꯕꯨ ꯃꯐꯝ ꯑꯃꯗ ꯍꯤꯞꯍꯟꯗꯨꯅ ꯊꯝꯂꯝꯃꯤ꯫ ꯉꯥꯏꯍꯥꯛ ꯂꯩꯔꯕ ꯇꯨꯡꯗ ꯊꯦꯅꯥ ꯒ꯭ꯌꯥꯟ ꯇꯥꯔꯛꯂꯝꯃꯤ, ꯑꯗꯨꯕꯨ ꯃꯍꯥꯛꯅ ꯀꯔꯤ ꯇꯧꯈꯤꯕꯒꯦ ꯍꯥꯏꯕ ꯂꯣꯏꯅ ꯀꯥꯎꯔꯝꯃꯤ꯫ ꯂꯣꯏꯅꯅ "ꯑꯩ ꯀꯔꯤ ꯇꯧꯔꯕꯒꯦ?" ꯍꯥꯏꯅ ꯍꯪꯂꯝꯃꯤ꯫ ꯃꯇꯝ ꯑꯗꯨꯗ ꯑꯦꯖꯦꯛꯅ ꯊꯦꯅꯥꯗ, "ꯅꯪꯅ ꯉꯥꯏꯍꯥꯛꯀꯤ ꯃꯃꯥꯡꯗ ꯑꯇꯩꯁꯤꯡꯕꯨ ꯍꯥꯠꯅꯕ ꯍꯣꯠꯅꯔꯝꯃꯤ, ꯂꯣꯏꯅꯅ ꯅꯪꯒꯤ ꯅꯈꯨꯠꯇ ꯄꯦꯇꯣꯁ ꯑꯃꯗꯤ ꯁꯔꯁꯤ ꯌꯥꯝꯅ ꯊꯤꯅ ꯁꯣꯛꯈꯤ꯫ ꯃꯁꯤꯒꯤꯁꯨ ꯃꯊꯛꯇ ꯃꯀꯥꯔꯤ ꯁꯤꯅꯤꯡꯆꯤꯠꯇ ꯍꯤꯡꯍꯧꯈꯤ" ꯍꯥꯏꯔꯝꯃꯤ꯫ ꯑꯗꯨꯕꯨ ꯊꯦꯅꯥꯅ ꯀꯔꯤꯁꯨ ꯅꯤꯡꯁꯤꯡꯕ ꯉꯝꯂꯝꯗꯦ ꯍꯥꯏꯅ ꯑꯦꯖꯦꯛꯇ ꯄꯥꯎꯈꯨꯝ ꯄꯤꯔꯝꯃꯤ꯫ ꯑꯦꯖꯦꯛꯅ ꯍꯥꯏꯔꯝꯃꯤ, "ꯍꯧꯖꯤꯛ ꯅꯪꯅ ꯅꯥꯔꯤꯕ ꯂꯥꯏꯅꯥ ꯑꯁꯤ ꯋꯥꯈꯜꯒꯤ ꯏꯂꯨꯖꯟ ꯀꯧꯏ꯫ ꯅꯪꯒꯤ ꯋꯥꯈꯜ ꯑꯁꯤ ꯍꯧꯈꯤꯕ ꯊꯧꯗꯣꯛꯁꯤꯡꯒꯤ ꯏꯄꯥꯛꯊꯛꯇ ꯇꯞꯅ ꯇꯞꯅ ꯂꯨꯞꯊꯔꯛꯂꯤ꯫ ꯑꯩꯒꯤ ꯏꯅꯥꯛꯇ ꯅꯪꯒꯤ ꯂꯥꯏꯅꯥ ꯑꯁꯤꯒꯤ ꯂꯥꯌꯦꯡꯕ ꯉꯝꯒꯗꯕ ꯂꯝꯕꯤ ꯑꯃꯈꯛꯇꯗꯤ ꯂꯩ꯫ ꯅꯪꯒꯤ ꯃꯦꯃꯣꯔꯤ, ꯅꯪꯒꯤ ꯍꯧꯈꯤꯕ ꯄꯨꯟꯁꯤꯒꯤ ꯋꯥꯔꯤꯁꯤꯡ ꯑꯗꯨ ꯂꯣꯏꯅ ꯅꯪꯒꯤ ꯋꯥꯈꯜꯗꯒꯤ ꯃꯨꯊꯠꯄ ꯃꯊꯧ ꯇꯥꯒꯅꯤ꯫" ꯑꯗꯨꯕꯨ ꯊꯦꯅꯥꯒꯤ ꯃꯥꯏꯊꯣꯡꯗꯗꯤ ꯌꯥꯅꯤꯡꯗꯕꯒꯤ ꯃꯃꯤ ꯇꯥꯕ ꯑꯩꯈꯣꯏꯅ ꯎꯕ ꯐꯪꯂꯤ꯫ ꯃꯈꯥ ꯇꯥꯅ ꯑꯦꯖꯦꯛꯅ ꯍꯥꯏꯔꯝꯃꯤ, "ꯋꯥꯐꯝ ꯑꯁꯤꯒꯤ ꯃꯇꯥꯡꯗ ꯑꯦꯔꯤꯁꯝꯗ ꯍꯥꯟꯅ ꯍꯥꯏꯗꯕ ꯌꯥꯔꯣꯏ꯫ ꯃꯈꯥ ꯇꯥꯔꯛꯄꯗ ꯁꯤꯞ ꯆꯠꯇꯨꯅ ꯅꯪꯒꯤ ꯃꯦꯃꯣꯔꯤ ꯃꯨꯊꯠꯄꯒꯤ ꯄ꯭ꯔꯣꯁꯦꯁ ꯇꯧꯕ ꯃꯊꯧ ꯇꯥꯒꯅꯤ, ꯃꯔꯝꯗꯤ ꯃꯦꯃꯣꯔꯤ ꯃꯨꯊꯠꯄꯒꯤ ꯃꯦꯆꯤꯟ ꯑꯗꯨ ꯁꯤꯞ ꯃꯅꯨꯡꯗ ꯌꯥꯎꯗꯨꯅ ꯂꯩꯔꯤ꯫" ꯊꯦꯅꯥ ꯀꯞꯇꯨꯅ ꯑꯦꯖꯦꯛꯇ ꯍꯥꯏꯔꯝꯃꯤ, "ꯑꯩꯅ ꯑꯩꯒꯤ ꯄꯨꯟꯁꯤꯕꯨ ꯀꯥꯎꯕ ꯄꯥꯝꯗꯦ꯫ ꯆꯥꯟꯕꯤꯗꯨꯅ ꯑꯩꯒꯤ ꯃꯦꯃꯣꯔꯤꯕꯨ ꯃꯨꯊꯠꯄꯤꯒꯅꯨ꯫" ꯑꯦꯖꯦꯛꯅ ꯊꯦꯅꯥꯕꯨ ꯒ꯭ꯌꯥꯟ ꯇꯥꯅꯕ ꯍꯥꯏꯔꯝꯃꯤ, "ꯍꯧꯈꯤꯕ ꯄꯨꯟꯁꯤ ꯋꯥꯔꯤ ꯀꯌꯥ ꯀꯥꯎꯔꯕꯁꯨ ꯅꯪ ꯃꯇꯝ ꯆꯨꯞꯄꯗ ꯊꯦꯅꯥ ꯑꯣꯏꯗꯨꯅ ꯑꯗꯨꯃꯛ ꯂꯩꯒꯅꯤ꯫" ꯃꯇꯝ ꯑꯗꯨꯗ ꯗ꯭ꯔꯨꯛꯅ ꯁꯥꯎꯗꯨꯅ ꯑꯦꯖꯦꯛꯇ ꯍꯥꯏꯔꯝꯃꯤ, "ꯅꯪꯅ ꯄꯥꯝꯂꯤꯕ ꯑꯁꯤ ꯃꯥꯒꯤ ꯍꯧꯔꯛꯐꯝꯕꯨ ꯃꯨꯊꯠꯄ ꯄꯥꯝꯕ ꯅꯠꯇ꯭ꯔꯥ? ꯉꯁꯤꯗꯒꯤ ꯆꯍꯤ 7000ꯀꯤ ꯃꯃꯥꯡꯗ ꯅꯪꯒꯤ ꯋꯥ ꯏꯟꯗꯨꯅ ꯂꯥꯛꯄꯗꯒꯤ ꯉꯁꯤ ꯀꯔꯤ ꯑꯣꯏꯔꯦ? ꯆꯍꯤ ꯂꯤꯁꯤꯡ ꯀꯌꯥꯒꯤ ꯃꯃꯥꯡꯗ ꯃꯤꯑꯣꯏꯕ ꯖꯥꯇꯤꯁꯤꯡ ꯑꯁꯤ ꯑꯃꯅ ꯑꯃꯕꯨ ꯍꯥꯠꯅꯗꯨꯅ ꯂꯩꯕ ꯊꯧꯗꯣꯛ ꯀꯌꯥ ꯑꯩꯈꯣꯏꯅ ꯎꯈꯤ, ꯑꯗꯨꯕꯨ ꯍꯥꯏꯔꯤꯕ ꯊꯧꯗꯣꯛꯁꯤꯡ ꯑꯗꯨ ꯑꯩꯅ ꯃꯤꯀꯨꯞ ꯑꯃꯗ ꯂꯥꯏꯅ ꯊꯤꯡꯕ ꯉꯝꯂꯝꯕꯅꯤ꯫ ꯑꯁꯤꯒꯨꯝꯕ ꯃꯤꯍꯥꯠ ꯃꯤꯄꯨꯟꯒꯤ ꯊꯧꯗꯣꯛꯁꯤꯡ ꯑꯁꯤ ꯌꯦꯡꯗꯨꯅ ꯂꯥꯛꯄ ꯑꯩꯈꯣꯏꯒꯤ ꯊꯃꯣꯏꯗ ꯀꯔꯤ ꯐꯥꯎꯔꯝꯒꯅꯤ ꯍꯥꯏꯕ ꯅꯪ ꯈꯪꯕ꯭ꯔꯥ? ꯑꯩꯈꯣꯏꯅ ꯂꯥꯛꯂꯤꯕ ꯃꯤꯁꯟ ꯑꯁꯤ ꯀꯗꯥꯏ ꯐꯥꯎꯕ ꯆꯨꯝꯃꯤ ꯍꯥꯏꯕ ꯅꯪ ꯅꯁꯥꯅ ꯐꯥꯎꯕ ꯈꯪꯂꯝꯂꯣꯏ꯫ ꯑꯩꯈꯣꯏꯅ ꯐꯖꯕ ꯁꯪꯁꯥꯔ ꯑꯃ ꯁꯦꯝꯅꯕꯒꯤꯗꯃꯛ ꯃꯤꯑꯣꯏꯕꯒꯤ ꯃꯇꯦꯡ ꯄꯥꯡꯂꯤꯕꯔꯥ? ꯑꯩꯈꯣꯏ ꯑꯃꯗꯤ ꯃꯤꯑꯣꯏꯕ ꯖꯥꯇꯤꯒꯤ ꯂꯥꯟꯃꯤꯁꯤꯡꯒ ꯀꯔꯤ ꯈꯦꯠꯅꯕꯒꯦ? ꯑꯩꯈꯣꯏ ꯂꯣꯏꯅꯃꯛ ꯀꯅꯥꯒꯨꯝꯕ ꯂꯤꯗꯔ ꯑꯃꯒꯤ ꯑꯣꯔꯗꯔ ꯏꯟꯕ ꯉꯥꯛꯇꯅꯤ꯫ ꯃꯁꯤ ꯍꯥꯏꯔꯝꯂꯒ ꯂꯥꯟ ꯁꯣꯛꯅꯗꯨꯅ ꯂꯩꯕ ꯃꯤꯑꯣꯏꯕꯁꯤꯡꯕꯨ ꯃꯥꯒꯤ ꯃꯥꯏꯟ ꯃꯦꯅꯤꯄꯨꯂꯦꯁꯟ ꯄꯥꯋꯔ ꯁꯤꯖꯤꯟꯅꯗꯨꯅ ꯂꯥꯟ ꯑꯗꯨ ꯂꯦꯞꯍꯜꯂꯝꯃꯤ꯫ ꯃꯤꯑꯣꯏꯕ ꯖꯥꯇꯤꯁꯤꯡꯅ ꯃꯈꯨꯠꯇ ꯄꯥꯏꯕ ꯈꯨꯠꯂꯥꯏꯁꯤꯡ ꯂꯩꯃꯥꯏꯊꯛꯇ ꯊꯥꯗꯔꯛꯈꯤꯔꯝꯃꯤ꯫ ꯗ꯭ꯔꯨꯛꯅ ꯃꯤꯑꯣꯏꯕ ꯖꯥꯇꯤꯒꯤ ꯃꯇꯦꯡ ꯄꯥꯡꯕ ꯑꯗꯨ ꯎꯔꯒ ꯑꯥꯏꯀ꯭ꯔꯤꯁ ꯆꯪꯂꯛꯇꯨꯅ ꯗ꯭ꯔꯨꯛꯄꯨ ꯃꯥꯒꯤ ꯁꯛꯇꯤ ꯁꯤꯖꯤꯟꯅꯗꯅꯕ ꯈꯥꯝꯂꯝꯃꯤ꯫ ꯑꯥꯏꯀ꯭ꯔꯤꯁ ꯑꯃꯗꯤ ꯗ꯭ꯔꯨꯛ ꯃꯈꯣꯏ ꯑꯅꯤ ꯈꯟꯅꯔꯛꯀꯗ꯭ꯔꯥ ꯍꯥꯏꯅ ꯑꯦꯖꯥꯛꯅ ꯆꯤꯡꯅꯕꯗꯒꯤ ꯃꯈꯣꯏ ꯑꯅꯤꯕꯨ ꯈꯥꯝꯂꯝꯃꯤ꯫ ꯃꯇꯝ ꯑꯗꯨꯗ ꯗ꯭ꯔꯨꯛꯅ ꯍꯥꯏꯔꯝꯃꯤ, "ꯑꯩꯅ ꯑꯗꯣꯝꯒꯤ ꯑꯣꯔꯗꯔ ꯏꯟꯗꯦ ꯍꯥꯏꯅ ꯈꯜꯂꯕꯗꯤ ꯑꯩꯕꯨ ꯍꯥꯠꯇꯣꯛꯄꯤꯌꯨ" ꯍꯥꯏꯔꯝꯂꯒ ꯃꯐꯝ ꯑꯗꯨꯗꯒꯤ ꯆꯠꯈꯤꯔꯝꯃꯤ꯫ ꯃꯍꯥꯛꯅ ꯃꯥꯒꯤ ꯁꯛꯇꯤ ꯁꯤꯖꯤꯟꯅꯗꯨꯅ ꯂꯥꯟ ꯁꯣꯛꯅꯕ ꯑꯗꯨ ꯂꯣꯏꯁꯤꯜꯍꯜꯂꯝꯃꯤ, ꯂꯣꯏꯅꯅ ꯃꯇꯝ ꯄꯨꯝꯕꯒꯤ ꯑꯣꯏꯅ ꯑꯇꯩ ꯏꯇꯔꯅꯦꯜꯁꯤꯡꯕꯨ ꯊꯥꯗꯣꯛꯇꯨꯅ ꯃꯐꯝ ꯑꯗꯨꯗꯒꯤ ꯆꯠꯈꯤꯔꯝꯃꯤ꯫ ꯑꯦꯖꯥꯛꯅ ꯗ꯭ꯔꯨꯛꯅ ꯍꯥꯏꯕ ꯋꯥꯁꯤꯡ ꯑꯁꯤ ꯃꯍꯥꯛꯀꯤ ꯊꯃꯣꯏꯅ ꯌꯥꯅꯤꯡꯂꯝꯃꯤ, ꯑꯗꯨꯕꯨ ꯃꯍꯥꯛ ꯑꯦꯔꯤꯁꯝꯒꯤ ꯃꯈꯥꯗ ꯊꯕꯛ ꯇꯧꯕ ꯃꯔꯝꯅ ꯀꯔꯤꯁꯨ ꯍꯥꯏꯕ ꯉꯝꯂꯝꯗꯦ꯫ ꯇꯨꯃꯤꯟꯅ ꯗ꯭ꯔꯨꯛꯅ ꯆꯠꯈꯤꯕ ꯃꯥꯏꯀꯩ ꯑꯗꯨ ꯌꯦꯡꯗꯨꯅ ꯂꯩꯍꯧꯈꯤ꯫ ꯇꯥꯟꯖꯥ ꯑꯗꯨꯗ ꯒꯤꯜꯒꯥꯃꯦꯁꯅ ꯊꯦꯅꯥꯕꯨ "ꯑꯩꯅ ꯁꯦꯟꯅꯗꯨꯅ ꯊꯝꯒꯅꯤ, ꯃꯍꯥꯛꯀꯤ ꯃꯦꯃꯣꯔꯤꯕꯨ ꯃꯨꯊꯠꯄꯤꯒꯅꯨ" ꯍꯥꯏꯅ ꯑꯦꯖꯥꯛꯇ ꯔꯤꯀ꯭ꯋꯦꯁ ꯇꯧꯔꯝꯃꯤ꯫ ꯊꯦꯅꯥꯁꯨ ꯒꯤꯜꯒꯥꯃꯦꯁꯅ ꯃꯥꯒꯤ ꯁꯄꯣꯔꯠ ꯇꯧꯔꯛꯄ ꯑꯗꯨꯗ ꯍꯔꯥꯎꯕꯒꯤ ꯃꯃꯤ ꯃꯥꯏꯊꯣꯡꯗ ꯇꯥꯕ ꯑꯩꯈꯣꯏꯅ ꯎꯕ ꯐꯪꯂꯤ꯫ ꯃꯇꯝ ꯑꯗꯨꯗ ꯑꯦꯖꯥꯛꯅ ꯍꯥꯏꯔꯝꯃꯤ, "ꯀꯔꯤꯒꯨꯝꯕ ꯅꯣꯡꯃ ꯊꯦꯅꯥꯅ ꯅꯪꯒꯤ ꯃꯊꯛꯇ ꯑꯦꯇꯦꯛ ꯇꯧꯔꯛꯂꯕꯗꯤ, ꯃꯇꯝ ꯑꯗꯨꯗ ꯅꯪꯅ ꯃꯍꯥꯛꯄꯨ ꯍꯥꯠꯀꯗꯕꯅꯤ" ꯍꯥꯏꯔꯝꯃꯤ꯫ ꯒꯤꯜꯒꯥꯃꯦꯁꯅ "ꯊꯣꯛꯂꯛꯀꯗꯕ ꯊꯧꯗꯣꯛ ꯑꯗꯨꯒꯤꯗꯃꯛ ꯑꯩ ꯁꯦꯝ ꯁꯥꯗꯨꯅ ꯂꯩꯒꯅꯤ" ꯍꯥꯏꯔꯝꯃꯤ꯫ ꯃꯈꯥ ꯇꯥꯅ ꯑꯦꯖꯥꯛꯅ ꯃꯊ꯭ꯋꯥꯏ ꯅꯨꯡꯉꯥꯏꯇꯅ ꯍꯥꯏꯔꯝꯃꯤ, "ꯅꯈꯣꯏ ꯂꯣꯏꯅ ꯑꯩꯕꯨ ꯊꯥꯗꯣꯛꯇꯨꯅ ꯆꯠꯄ ꯌꯥꯔꯒꯅꯤ, ꯃꯔꯝꯗꯤ ꯍꯧꯖꯤꯛ ꯗꯦꯕꯤꯌꯟꯁꯤꯡꯁꯨ ꯆꯠꯈ꯭ꯔꯦ꯫ ꯍꯧꯖꯤꯛ ꯅꯈꯣꯏ ꯃꯌꯥꯝ ꯑꯩꯒꯤ ꯏꯅꯥꯛꯇ ꯂꯩꯇ꯭ꯔꯕꯁꯨ ꯌꯥꯔꯒꯅꯤ"꯫ ꯃꯇꯝ ꯑꯗꯨꯗ ꯑꯥꯏꯀ꯭ꯔꯤꯁꯅ "ꯃꯁꯤꯒꯤ ꯃꯇꯥꯡꯗ ꯑꯦꯔꯤꯁꯝꯒ ꯋꯥꯔꯤ ꯑꯃꯨꯛꯇ ꯁꯥꯟꯅꯕꯅ ꯐꯒꯅꯤ꯫ ꯃꯁꯤꯒꯤꯁꯨ ꯃꯊꯛꯇ ꯑꯩꯈꯣꯏ ꯇꯤꯝ ꯑꯃꯒꯨꯝꯅ ꯂꯩꯔꯛꯄ ꯃꯔꯝꯅ ꯐꯖꯅ ꯃꯨꯟꯅ ꯋꯥ ꯑꯁꯤ ꯈꯟꯅꯁꯤ" ꯍꯥꯏꯅ ꯑꯦꯖꯦꯛꯇ ꯍꯥꯏꯔꯝꯃꯤ꯫ ꯑꯗꯨꯕꯨ ꯑꯦꯖꯦꯛꯅ ꯁꯥꯎꯔꯞ ꯇꯧꯗꯨꯅ, "ꯑꯩꯅ ꯅꯪꯒꯤ ꯃꯣꯠ ꯍꯪꯒꯗꯕ ꯅꯠꯇꯦ, ꯅꯪ ꯅꯁꯥꯅ ꯅꯁꯥꯒꯤ ꯂꯩꯐꯝ ꯈꯪꯉꯨ" ꯍꯥꯏꯅ ꯑꯥꯏꯀ꯭ꯔꯤꯁꯇ ꯍꯥꯏꯔꯝꯃꯤ꯫ ꯃꯈꯥ ꯇꯥꯔꯛꯄꯗ ꯑꯦꯖꯦꯛꯅ ꯃꯌꯥꯝꯗ ꯍꯥꯏꯔꯝꯃꯤ, ꯉꯁꯤꯗꯒꯤ ꯑꯩꯈꯣꯏ ꯂꯣꯏꯅ ꯃꯥꯒꯤ ꯃꯥꯒꯤ ꯂꯝꯕꯤꯗ ꯆꯠꯅꯕ ꯍꯣꯠꯅꯁꯤ꯫ ꯉꯁꯤꯗꯒꯤ ꯅꯈꯣꯏ ꯂꯣꯏꯅ ꯅꯅꯤꯡꯇꯝꯂꯕꯅꯤ꯫ ꯑꯩꯅ ꯄꯥꯝꯕꯗ ꯅꯈꯣꯏ ꯅꯁꯥꯅ ꯅꯁꯥꯒꯤ ꯄꯟꯊꯨꯡ ꯐꯪꯅꯕ ꯍꯣꯠꯅꯧ, ꯂꯣꯏꯅꯅ ꯅꯁꯥꯒꯤ ꯗꯤꯁꯤꯖꯟ ꯂꯧꯅꯕ ꯍꯣꯠꯅꯧ꯫ ꯀꯔꯤꯒꯨꯝꯕ ꯊꯕꯛ ꯑꯃ ꯇꯧꯕ ꯃꯇꯝꯗ ꯂꯥꯟꯃꯤ ꯑꯃꯒꯨꯝꯅ ꯇꯧꯒꯅꯨ꯫ ꯅꯣꯡꯃ ꯃꯇꯝ ꯑꯃꯗ ꯑꯩꯈꯣꯏ ꯂꯣꯏꯅ ꯄꯨꯟꯕ ꯃꯇꯝꯗ ꯅꯈꯣꯏꯅ ꯅꯈꯣꯏꯒꯤ ꯄꯨꯟꯁꯤꯗꯒꯤ ꯀꯔꯤ ꯀꯔꯤ ꯐꯪꯂꯛꯄꯒꯦ ꯍꯥꯏꯕꯗꯨ ꯑꯩꯉꯣꯟꯗ ꯇꯝꯃꯨ꯫ ꯅꯨꯃꯤꯠ ꯑꯁꯤ ꯏꯇꯔꯅꯦꯜꯁꯤꯡꯅ ꯄꯨꯟꯅ ꯂꯩꯃꯤꯟꯅꯕ ꯑꯔꯣꯏꯕ ꯅꯨꯃꯤꯠ ꯑꯣꯏꯔꯝꯃꯤ꯫ ꯅꯨꯃꯤꯠ ꯑꯁꯤꯗ ꯏꯇꯔꯅꯦꯜꯁꯤꯡ ꯃꯥꯒꯤ ꯃꯥꯒꯤ ꯑꯅꯧꯕ ꯂꯝꯕꯤꯗ ꯆꯠꯅꯈꯤ꯫ ꯍꯧꯖꯤꯛ ꯋꯥꯔꯤ ꯑꯁꯤ ꯄ꯭ꯔꯦꯖꯦꯟꯠ ꯇꯥꯏꯝꯗ ꯂꯥꯛꯂꯝꯃꯤ, ꯂꯣꯏꯅꯅ ꯎꯠꯂꯤꯕ ꯃꯐꯝ ꯑꯁꯤ ꯃꯨꯝꯕꯥꯏꯅꯤ꯫ ꯃꯨꯝꯕꯥꯏꯒꯤ ꯃꯐꯝ ꯑꯃꯗ ꯀꯤꯡꯒꯣ ꯗꯥꯟꯁ ꯇꯧꯗꯨꯅ ꯂꯩꯕ ꯎꯠꯂꯤ꯫ ꯍꯧꯖꯤꯛ ꯀꯤꯡꯒꯣ ꯑꯁꯤ ꯐꯤꯂꯝ ꯁ꯭ꯇꯥꯔ ꯑꯃꯁꯨ ꯑꯣꯏꯔꯦ, ꯂꯣꯏꯅꯅ ꯃꯍꯥꯛꯄꯨ ꯎꯅꯕ ꯁꯔꯁꯤ, ꯑꯥꯏꯀ꯭ꯔꯤꯁ ꯑꯃꯗꯤ ꯁ꯭ꯄ꯭ꯔꯥꯏꯠ ꯂꯥꯛꯂꯝꯃꯤ꯫ ꯃꯈꯣꯏꯅ ꯀꯤꯡꯒꯣꯗ ꯑꯦꯖꯦꯛ ꯂꯩꯇꯕꯒꯤ ꯄꯥꯎ ꯇꯝꯂꯝꯃꯤ, ꯂꯣꯏꯅꯅ ꯊꯕꯛ ꯑꯁꯤ ꯗꯦꯚꯤꯌꯟꯅ ꯇꯧꯕꯅꯤ ꯍꯥꯏꯅ ꯀꯤꯡꯒꯣꯗ ꯍꯥꯏꯔꯝꯃꯤ꯫ ꯋꯥꯔꯤ ꯑꯁꯤ ꯇꯥꯕꯗ ꯀꯤꯡꯒꯣ ꯌꯥꯝꯅ ꯉꯛꯂꯝꯃꯤ꯫ ꯃꯈꯥ ꯇꯥꯅ ꯑꯥꯏꯀ꯭ꯔꯤꯁꯅ ꯍꯥꯏꯔꯝꯃꯤ, "ꯗꯦꯚꯤꯌꯟꯁꯤꯡ ꯑꯁꯤ ꯑꯃꯨꯛ ꯍꯜꯂꯛꯂꯦ, ꯑꯗꯨꯕꯨ ꯃꯁꯤꯡ ꯀꯌꯥꯝ ꯌꯥꯝꯕꯅꯣ ꯍꯥꯏꯕꯗꯤ ꯈꯪꯗꯦ꯫ ꯃꯔꯝ ꯑꯗꯨꯅ ꯅꯪ ꯑꯩꯈꯣꯏꯒ ꯂꯣꯏꯅꯗꯨꯅ ꯆꯠꯁꯤ" ꯍꯥꯏꯔꯝꯃꯤ꯫ ꯑꯍꯥꯟꯕꯗꯗꯤ ꯀꯤꯡꯒꯣꯅ ꯋꯥꯐꯝ ꯑꯁꯤ ꯌꯥꯔꯝꯗꯦ, ꯑꯗꯨꯕꯨ ꯃꯍꯥꯛꯀꯤ ꯃꯦꯅꯦꯖꯔꯅ ꯐꯦꯃꯤꯂꯤꯒꯤ ꯊꯕꯛꯇꯒꯤ ꯍꯦꯟꯅ ꯆꯥꯎꯕ ꯊꯕꯛ ꯑꯃꯠꯇ ꯃꯥꯂꯦꯝ ꯑꯁꯤꯗ ꯂꯩꯇꯦ ꯍꯥꯏꯅ ꯒ꯭ꯌꯥꯟ ꯇꯥꯅꯕ ꯀꯤꯡꯒꯣꯗ ꯍꯥꯏꯔꯝꯃꯤ꯫ ꯂꯣꯏꯅꯅ ꯀꯤꯡꯒꯣ ꯃꯈꯣꯏꯁꯤꯡꯒ ꯂꯣꯏꯅꯗꯨꯅ ꯆꯠꯄ ꯌꯥꯔꯝꯃꯤ꯫ ꯃꯊꯪꯒꯤ ꯏꯇꯔꯅꯦꯜ ꯊꯦꯅꯥ ꯑꯃꯗꯤ ꯒꯤꯜꯒꯥꯃꯦꯁꯄꯨ ꯎꯅꯕ ꯑꯁꯇ꯭ꯔꯦꯂꯤꯌꯥꯗ ꯂꯥꯛꯂꯝꯃꯤ꯫ ꯑꯥꯏꯀ꯭ꯔꯤꯁꯅ ꯊꯣꯛꯈꯤꯕ ꯊꯧꯗꯣꯛꯁꯤꯡ ꯑꯗꯨ ꯒꯤꯜꯒꯥꯃꯦꯁꯇ ꯍꯥꯏꯔꯝꯃꯤ꯫ ꯒꯤꯜꯒꯥꯃꯦꯁꯁꯨ ꯑꯥꯏꯖꯥꯛ ꯂꯩꯇ꯭ꯔꯦ ꯇꯥꯕꯗ ꯌꯥꯝꯅ ꯅꯨꯡꯉꯥꯏꯔꯝꯗꯦ꯫ ꯃꯈꯣꯏ ꯄꯨꯟꯅ ꯄꯥꯎ ꯑꯁꯤ ꯇꯝꯅꯕ ꯊꯦꯅꯥꯒꯤ ꯃꯅꯥꯛꯇ ꯂꯥꯛꯂꯝꯃꯤ꯫ ꯃꯇꯝ ꯑꯗꯨꯗ ꯊꯦꯅꯥ ꯎ ꯑꯃꯒꯤ ꯃꯈꯥꯗ ꯐꯝꯗꯨꯅ ꯁꯦꯂꯦꯁꯤꯌꯁꯀꯤ ꯄꯤꯛꯆꯔꯕꯨ ꯗ꯭ꯔꯣꯌꯤꯡ ꯇꯧꯔꯝꯃꯤ꯫ ꯃꯇꯝ ꯑꯗꯨꯗ ꯏꯇꯔꯅꯦꯜꯁꯤꯡ ꯑꯗꯨ ꯃꯥꯒꯤ ꯃꯅꯥꯛꯇ ꯆꯪꯒꯦ ꯇꯧꯕ ꯃꯇꯝꯗ ꯒꯤꯜꯒꯥꯃꯦꯁꯅ ꯃꯈꯣꯏꯁꯤꯡꯕꯨ ꯊꯦꯅꯥꯒꯤ ꯃꯅꯥꯛꯇ ꯆꯪꯗꯅꯕ ꯊꯤꯡꯂꯝꯃꯤ, ꯃꯔꯝꯗꯤ ꯊꯦꯅꯥꯒꯤ ꯋꯥꯈꯜꯒꯤ ꯏꯂ꯭ꯌꯨꯖꯟ ꯂꯥꯏꯅꯥ ꯑꯁꯤ ꯅꯣꯡꯃ ꯅꯣꯡꯃꯒꯤ ꯍꯦꯟꯖꯤꯜꯂꯛꯂꯦ ꯍꯥꯏꯅ ꯒꯤꯜꯒꯥꯃꯦꯁꯅ ꯍꯥꯏꯔꯝꯃꯤ꯫ ꯑꯗꯨꯕꯨ ꯒꯤꯜꯒꯥꯃꯦꯁꯅ ꯃꯊꯟꯇ ꯊꯦꯅꯥꯒꯤ ꯃꯅꯥꯛꯇ ꯆꯪꯗꯨꯅ ꯃꯍꯥꯛꯄꯨ ꯀꯧꯕ ꯃꯇꯝꯗ ꯈꯪꯍꯧꯗꯅ ꯊꯦꯅꯥ ꯒ꯭ꯌꯥꯟ ꯃꯥꯡꯂꯝꯃꯤ, ꯂꯣꯏꯅꯅ ꯒꯤꯜꯒꯥꯃꯦꯁꯀꯤ ꯃꯊꯛꯇ ꯈꯨꯠ ꯊꯥꯕ ꯍꯧꯔꯛꯂꯝꯃꯤ, ꯍꯥꯏꯕꯗꯤ ꯑꯦꯇꯦꯛ ꯇꯧꯕ ꯍꯧꯔꯝꯃꯤ꯫ ꯇꯥꯟꯖꯥ ꯑꯗꯨꯗ ꯁ꯭ꯄ꯭ꯔꯥꯏꯠꯅ ꯏꯂ꯭ꯌꯨꯖꯟꯒꯤ ꯁꯛꯇꯤ ꯁꯤꯖꯤꯟꯅꯗꯨꯅ ꯊꯦꯅꯥꯕꯨ ꯃꯍꯥꯛ ꯀꯅꯥꯅꯣ ꯑꯃꯗꯤ ꯃꯇꯧ ꯀꯔꯝꯅ ꯋꯥꯔꯤꯌꯔ ꯑꯃ ꯑꯣꯏꯔꯛꯈꯤ ꯍꯥꯏꯕ ꯋꯥꯔꯤꯁꯤꯡ ꯑꯗꯨ ꯅꯤꯡꯁꯤꯡꯍꯜꯂꯝꯃꯤ꯫ ꯑꯔꯣꯏꯕꯗ ꯊꯦꯅꯥ ꯒ꯭ꯌꯥꯟ ꯇꯥꯔꯛꯇꯨꯅ ꯅꯣꯔꯃꯦꯜ ꯑꯣꯏꯔꯝꯃꯤ꯫ ꯍꯧꯖꯤꯛ ꯃꯈꯣꯏ ꯃꯌꯥꯝ ꯌꯥꯝꯅ ꯍꯔꯥꯎꯅ ꯅꯣꯛꯇꯨꯅ ꯄꯨꯟꯅ ꯆꯥ ꯊꯛꯇꯨꯅ ꯂꯩꯔꯝꯃꯤ꯫ ꯃꯇꯝ ꯑꯗꯨꯗ ꯈꯪꯍꯧꯗꯅ ꯁꯔꯁꯤ ꯃꯐꯝ ꯑꯗꯨꯗꯒꯤ ꯍꯧꯒꯠꯇꯨꯅ ꯃꯄꯥꯟ ꯊꯣꯛꯈꯤꯔꯝꯃꯤ꯫ ꯁꯔꯁꯤ ꯊꯦꯅꯥꯅ ꯌꯦꯛꯂꯝꯕ ꯄꯣꯠꯂꯝꯁꯤꯡ ꯑꯗꯨ ꯌꯦꯡꯗꯨꯅ ꯂꯩꯔꯤꯉꯩ ꯃꯇꯝꯗ ꯃꯐꯝ ꯑꯗꯨꯗ ꯒꯤꯜꯒꯥꯃꯦꯁ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯔꯕ ꯃꯇꯨꯡꯗ ꯊꯦꯅꯥꯅ ꯒ꯭ꯌꯥꯟ ꯃꯥꯡꯂꯤꯕꯁꯤ ꯀꯔꯤꯅꯣ ꯍꯥꯏꯕ ꯈꯪꯂꯝꯃꯤ꯫ ꯉꯁꯤꯗꯒꯤ ꯆꯍꯤ ꯂꯤꯁꯤꯡ ꯀꯌꯥꯒꯤ ꯃꯃꯥꯡꯗ ꯁꯦꯟꯆꯨꯔꯤ 6 ꯀꯧꯕ ꯄ꯭ꯂꯥꯅꯦꯠ ꯑꯃ ꯂꯩꯔꯝꯃꯤ꯫ ꯄ꯭ꯂꯥꯅꯦꯠ ꯑꯗꯨꯗ ꯅꯣꯡꯃ ꯈꯪꯍꯧꯗꯅ ꯌꯨꯍꯥꯔ ꯍꯥꯕ ꯑꯃꯗꯤ ꯏꯁꯤꯡ ꯏꯆꯥꯎ ꯃꯌꯥꯝ ꯑꯃ ꯊꯣꯛꯂꯛꯇꯨꯅ ꯄ꯭ꯂꯥꯅꯦꯠ ꯑꯗꯨꯕꯨ ꯃꯄꯨꯡ ꯐꯥꯅ ꯃꯥꯡꯍꯟꯈꯤ꯫ ꯄ꯭ꯂꯥꯅꯦꯠ ꯑꯗꯨꯗ ꯂꯩꯕ ꯖꯤꯕ ꯄꯥꯟꯕ ꯈꯨꯗꯤꯡꯃꯛꯄꯨ ꯃꯔꯨ ꯐꯨꯛꯅ ꯃꯨꯊꯠꯈꯤ꯫ ꯂꯣꯏꯅꯅ ꯊꯧꯗꯣꯛ ꯑꯗꯨꯗ ꯊꯦꯅꯥ ꯃꯁꯥꯃꯛꯁꯨ ꯁꯤꯔꯦ ꯍꯥꯏꯅ ꯈꯟꯖꯈꯤ꯫ ꯃꯇꯥꯡ ꯑꯁꯤꯗ ꯁꯔꯁꯤꯅ ꯅꯨꯃꯤꯠ ꯈꯔꯅꯤꯒꯤ ꯃꯃꯥꯡꯗ ꯂꯥꯛꯄ ꯌꯨꯍꯥꯔ ꯍꯥꯕ ꯑꯗꯨꯒꯤ ꯃꯇꯥꯡꯗ ꯒꯤꯜꯒꯥꯃꯦꯁꯇ ꯍꯥꯏꯔꯝꯃꯤ꯫ ꯂꯣꯏꯅꯅ ꯍꯧꯖꯤꯛ ꯑꯩꯕꯨ ꯑꯦꯖꯦꯛꯅ ꯂꯤꯗꯔ ꯑꯃ ꯑꯣꯏꯅ ꯁꯦꯂꯦꯛ ꯇꯧꯕꯤꯔꯦ, ꯑꯗꯨꯕꯨ ꯑꯩꯅ ꯇꯧꯒꯗꯕ ꯊꯕꯛ ꯑꯁꯤ ꯀꯔꯤꯅꯣ ꯍꯥꯏꯕ ꯈꯪꯗꯦ ꯍꯥꯏꯔꯝꯃꯤ꯫ ꯒꯤꯜꯒꯥꯃꯦꯁꯅ ꯑꯦꯖꯦꯛꯅ ꯅꯪꯕꯨ ꯂꯤꯗꯔ ꯑꯃ ꯑꯣꯏꯅ ꯈꯟꯕ ꯍꯥꯏꯕꯁꯤ ꯀꯔꯤꯒꯨꯝꯕ ꯑꯃ ꯁꯣꯏꯗꯅ ꯂꯩꯔꯝꯒꯅꯤ꯫ ꯅꯪ ꯑꯦꯔꯤꯁꯝꯕꯨ ꯑꯃꯨꯛꯇꯪꯗꯤ ꯀꯣꯟꯇꯦꯛ ꯇꯧꯅꯕ ꯍꯣꯠꯅꯧ ꯍꯥꯏꯔꯝꯃꯤ꯫ ꯉꯥꯏꯍꯥꯛ ꯂꯩꯔꯕ ꯇꯨꯡꯗ ꯁꯔꯁꯤꯅ ꯑꯦꯖꯥꯛꯅ ꯄꯤꯔꯝꯕ ꯄꯥꯋꯔ ꯑꯗꯨ ꯁꯤꯖꯤꯟꯅꯗꯨꯅ ꯑꯦꯔꯤꯁꯝꯕꯨ ꯀꯟꯇꯦꯛ ꯇꯧꯅꯕ ꯍꯣꯠꯅꯔꯝꯃꯤ꯫ ꯂꯣꯏꯅꯅ ꯃꯍꯥꯛ ꯑꯦꯔꯤꯁꯝꯕꯨ ꯀꯟꯇꯦꯛ ꯇꯧꯅꯕ ꯍꯣꯠꯅꯕꯗ ꯃꯥꯏ ꯄꯥꯛꯈꯤ꯫ ꯁꯔꯁꯤꯅ ꯍꯧꯖꯤꯛ ꯗꯦꯚꯤꯌꯟꯁꯤꯡꯅ ꯑꯦꯖꯦꯛꯄꯨ ꯍꯥꯠꯂꯕ ꯇꯨꯡꯗ ꯃꯍꯥꯛꯀꯤ ꯁꯛꯇꯤ ꯂꯣꯏꯅ ꯂꯧꯈ꯭ꯔꯦ, ꯂꯣꯏꯅꯅ ꯑꯩꯅ ꯈꯟꯕꯗ ꯄ꯭ꯔꯤꯊꯤꯕꯤ ꯑꯁꯤꯗ ꯀꯔꯤꯒꯨꯝꯕ ꯑꯃ ꯊꯣꯛꯂꯛꯀꯗꯕ ꯃꯥꯜꯂꯤ ꯍꯥꯏꯔꯝꯃꯤ꯫ ꯑꯦꯔꯤꯁꯝꯅ ꯃꯁꯤ ꯏꯃꯔꯖꯦꯟꯁꯅ ꯊꯣꯛꯍꯟꯕꯅꯤ ꯍꯥꯏꯔꯝꯃꯤ꯫ ꯀꯔꯝꯕ ꯃꯈꯜꯒꯤ ꯏꯃꯔꯖꯦꯟꯁꯅꯣ ꯍꯥꯏꯅ ꯑꯦꯔꯤꯁꯝꯗ ꯍꯪꯂꯝꯃꯤ꯫ ꯑꯦꯔꯤꯁꯝꯅ ꯍꯥꯏꯔꯝꯃꯤ, ꯍꯧꯖꯤꯛ ꯅꯪꯒꯤ ꯑꯁꯦꯡꯕ ꯃꯤꯁꯟ ꯀꯔꯤꯅꯣ ꯍꯥꯏꯕ ꯈꯪꯕꯒꯤ ꯃꯇꯝ ꯂꯥꯛꯂꯦ꯫ ꯅꯪꯒꯤ ꯃꯤꯁꯟ ꯑꯁꯤ ꯄ꯭ꯔꯤꯊꯤꯕꯤꯗ ꯁꯤꯂꯤꯁꯤꯌꯁ ꯇꯥꯏꯃꯨꯠꯀꯤ ꯏꯃꯔꯖꯦꯟꯁꯀꯤꯗꯃꯛ ꯊꯥꯈꯤꯕꯅꯤ꯫ ꯃꯈꯥ ꯇꯥꯅ ꯑꯦꯔꯤꯁꯝꯅ ꯍꯥꯏꯔꯝꯃꯤ, ꯆꯍꯤ ꯃꯤꯂꯤꯌꯟ 1ꯒꯤ ꯃꯇꯨꯡꯗ ꯑꯅꯧꯕ ꯁꯦꯂꯤꯁꯤꯌꯁ ꯑꯃ ꯄꯣꯛꯄꯒꯤ ꯃꯊꯧ ꯇꯥꯏ꯫ ꯑꯩꯅ ꯌꯨꯅꯤꯚꯔꯁ ꯑꯁꯤꯗ ꯂꯩꯕ ꯄ꯭ꯂꯥꯅꯦꯠ ꯈꯨꯗꯤꯡꯃꯛꯇ ꯁꯦꯂꯤꯁꯤꯌꯁꯀꯤ ꯃꯔꯨꯝ ꯑꯃꯃꯝ ꯊꯝꯃꯤ꯫ ꯂꯣꯏꯅꯅ ꯄ꯭ꯔꯤꯊꯤꯕꯤ ꯑꯁꯤ ꯑꯅꯧꯕ ꯁꯦꯂꯤꯁꯤꯌꯁ ꯑꯃ ꯄꯣꯛꯅꯕꯒꯤꯗꯃꯛ ꯑꯩꯅ ꯈꯟꯈꯤꯕꯅꯤ꯫ ꯃꯔꯝꯗꯤ ꯇꯥꯏꯃꯨꯠꯄꯨ ꯃꯄꯨꯡ ꯐꯥꯅ ꯁꯦꯂꯤꯁꯤꯌꯁ ꯑꯃ ꯑꯣꯏꯅꯕꯒꯤꯗꯃꯛ ꯋꯥꯈꯜ ꯈꯟꯕ ꯉꯝꯕ ꯃꯤꯑꯣꯏꯕ ꯖꯥꯇꯤꯕꯨ ꯌꯥꯝꯅ ꯗꯔꯀꯥꯔ ꯑꯣꯏꯈꯤ꯫ ꯑꯗꯨꯕꯨ ꯃꯤꯑꯣꯏꯕ ꯖꯥꯇꯤ ꯋꯥꯈꯜ ꯈꯟꯕ ꯉꯝꯕꯁꯤꯡ ꯑꯁꯤ ꯗꯦꯚꯤꯌꯟ ꯃꯌꯥꯝꯅ ꯀꯣꯏꯊꯤ ꯊꯤꯗꯨꯅ ꯍꯥꯠꯄ ꯑꯃꯗꯤ ꯆꯥꯕ ꯍꯧꯔꯛꯄꯗꯒꯤ ꯇꯤꯌꯥꯃꯨꯠꯅ ꯃꯄꯨꯡ ꯐꯥꯅ ꯁꯦꯂꯤꯁꯤꯌꯁ ꯑꯃ ꯑꯣꯏꯅꯕꯒꯤꯗꯃꯛ ꯅꯈꯣꯏꯅ ꯃꯤꯑꯣꯏꯕ ꯖꯥꯇꯤꯕꯨ ꯗꯦꯚꯦꯟꯁꯀꯤ ꯃꯈꯨꯠꯇꯒꯤ ꯀꯟꯗꯕ ꯌꯥꯗꯦ꯫ ꯃꯔꯝ ꯑꯗꯨꯅ ꯑꯩꯅ ꯅꯈꯣꯏꯁꯤꯡꯕꯨ ꯃꯐꯝ ꯑꯗꯨꯗ, ꯍꯥꯏꯕꯗꯤ ꯄ꯭ꯔꯤꯊꯤꯕꯤꯗ ꯊꯥꯈꯤꯕꯅꯤ꯫ ꯍꯧꯖꯤꯛ ꯄ꯭ꯂꯥꯅꯦꯠ ꯑꯁꯤꯒꯤ ꯃꯤꯑꯣꯏꯕ ꯖꯥꯇꯤꯁꯤꯡ ꯑꯁꯤ ꯃꯁꯤꯡ ꯌꯥꯝꯈꯠꯂꯛꯄ ꯃꯔꯝꯅ ꯏꯃꯔꯖꯦꯟꯁ ꯊꯣꯛꯍꯟꯕꯒꯤ ꯃꯇꯝ ꯌꯧꯔꯛꯂꯦ꯫ ꯃꯇꯥꯡ ꯑꯁꯤꯗ ꯁꯔꯁꯤꯅ ꯀꯔꯤꯒꯨꯝꯕ ꯏꯃꯔꯖꯦꯟꯁ ꯊꯣꯛꯂꯛꯂꯕꯗꯤ ꯇꯤꯌꯥꯃꯨꯠ ꯁꯦꯂꯤꯁꯤꯌꯁ ꯑꯁꯤ ꯂꯩꯕꯥꯛ ꯃꯅꯨꯡꯗꯒꯤ ꯃꯄꯥꯟ ꯊꯣꯛꯂꯛꯄ ꯃꯇꯝꯗ ꯄ꯭ꯔꯤꯊꯤꯕꯤ ꯑꯁꯤ ꯇꯨꯝꯅ ꯃꯥꯡꯒꯅꯤ ꯍꯥꯏꯕ ꯈꯪꯂꯝꯃꯤ꯫ ꯃꯔꯝ ꯑꯗꯨꯅ ꯏꯃꯔꯖꯦꯟꯁ ꯊꯣꯛꯂꯛꯂꯕꯗꯤ ꯄ꯭ꯔꯤꯊꯤꯕꯤ ꯑꯁꯤ ꯃꯄꯨꯡ ꯐꯥꯅ ꯃꯥꯡꯈꯤꯒꯅꯤ ꯍꯥꯏꯅ ꯑꯦꯔꯤꯁꯤꯌꯝꯗ ꯍꯥꯏꯔꯝꯃꯤ꯫ ꯑꯦꯔꯤꯁꯤꯌꯝꯅ ꯁꯔꯁꯤꯒꯤ ꯄꯥꯎꯈꯨꯝ ꯄꯤꯔꯗꯨꯅ ꯀꯔꯤꯒꯨꯝꯕ ꯃꯥꯂꯦꯝ ꯑꯃ ꯃꯄꯨꯡ ꯐꯥꯅ ꯃꯥꯡꯕ ꯃꯇꯝꯗ ꯑꯅꯧꯕ ꯃꯥꯂꯦꯝ, ꯑꯅꯧꯕ ꯖꯤꯕ ꯄꯥꯟꯕ ꯀꯥꯡꯂꯨꯞ ꯑꯃ ꯁꯦꯝꯂꯛꯀꯅꯤ ꯍꯥꯏꯔꯝꯃꯤ꯫ ꯍꯥꯏꯕꯗꯤ ꯇꯤꯌꯥꯃꯨꯠ ꯁꯦꯂꯤꯁꯤꯌꯁꯅ ꯄ꯭ꯔꯤꯊꯤꯕꯤ ꯃꯅꯨꯡꯗꯒꯤ ꯊꯣꯛꯂꯛꯄ ꯃꯇꯝꯗ ꯄ꯭ꯔꯤꯊꯤꯕꯤ ꯑꯁꯤ ꯃꯄꯨꯡ ꯐꯥꯅ ꯃꯥꯡꯈ꯭ꯔꯕꯁꯨ, ꯄ꯭ꯔꯤꯊꯤꯕꯤ ꯑꯁꯤꯗ ꯂꯩꯕ ꯖꯥꯇꯤ ꯂꯣꯏꯅ ꯁꯤꯈ꯭ꯔꯕꯁꯨ, ꯑꯅꯧꯕ ꯁꯦꯂꯤꯁꯤꯌꯁ ꯑꯗꯨꯒꯤ ꯃꯇꯦꯡꯗꯒꯤ ꯄ꯭ꯔꯤꯊꯤꯕꯤꯒꯨꯝꯕ ꯄ꯭ꯂꯥꯅꯦꯠ ꯀꯌꯥ ꯃꯔꯨꯝ ꯁꯦꯝꯂꯛꯀꯅꯤ ꯍꯥꯏꯕꯅꯤ꯫ ꯋꯥꯐꯝ ꯑꯁꯤꯒꯤ ꯃꯇꯥꯡꯗ ꯑꯦꯖꯥꯛ ꯈꯪꯂꯝꯃꯤ꯫ ꯏꯇꯔꯅꯦꯜꯁꯤꯡꯅ ꯉꯁꯤ ꯐꯥꯎꯕ ꯑꯅꯧꯕ ꯁꯦꯂꯤꯁꯤꯌꯁ ꯑꯃ ꯄꯣꯛꯄꯗ ꯑꯦꯔꯤꯁꯤꯌꯝꯒꯤ ꯃꯇꯦꯡ ꯄꯥꯡꯗꯨꯅ ꯂꯥꯛꯄꯅꯤ꯫ ꯑꯗꯨꯕꯨ ꯃꯤꯁꯟ ꯍꯦꯛ ꯂꯣꯏꯕꯒ ꯏꯇꯔꯅꯦꯜꯁꯤꯡꯒꯤ ꯃꯦꯃꯣꯔꯤ ꯂꯣꯏꯅ ꯃꯨꯊꯠꯈꯤ꯫ ꯂꯣꯏꯅꯅ ꯃꯈꯣꯏꯒꯤ ꯌꯨꯝ ꯑꯣꯂꯦꯝꯄꯤꯌꯥ ꯀꯧꯕ ꯄ꯭ꯂꯥꯅꯦꯠ ꯑꯃꯠꯇ ꯂꯩꯇꯦ꯫ ꯌꯨꯅꯤꯚꯔꯁ ꯑꯁꯤꯗ ꯂꯩꯕ ꯀꯣꯁꯃꯦꯇꯤꯛ ꯏꯅꯔꯖꯤꯕꯨ ꯀꯟꯇ꯭ꯔꯣꯜ ꯇꯧꯗꯨꯅ ꯊꯝꯅꯕꯒꯤꯗꯃꯛ ꯗꯦꯚꯤꯌꯟ ꯑꯃꯗꯤ ꯏꯇꯔꯅꯦꯜ ꯑꯅꯤꯃꯛ ꯁꯦꯂꯤꯁꯤꯌꯁꯅ ꯀ꯭ꯔꯤꯌꯦꯠ ꯇꯧꯈꯤꯕ ꯉꯥꯛꯇꯅꯤ꯫ ꯑꯍꯥꯟꯕꯗ ꯁꯦꯂꯤꯁꯤꯌꯁꯅ ꯗꯦꯚꯤꯌꯟ ꯀ꯭ꯔꯤꯌꯦꯠ ꯇꯧꯈꯤ꯫ ꯃꯈꯣꯏꯅ ꯗꯦꯚꯤꯌꯟ ꯀ꯭ꯔꯤꯌꯦꯠ ꯇꯧꯕꯒꯤ ꯃꯔꯝꯗꯤ ꯀꯔꯤꯒꯨꯝꯕ ꯏꯟꯇꯦꯂꯤꯖꯦꯟ, ꯍꯥꯏꯕꯗꯤ ꯋꯥꯈꯜ ꯈꯟꯕ ꯉꯝꯕ ꯖꯤꯕ ꯂꯩꯕ ꯄ꯭ꯂꯥꯅꯦꯠ ꯑꯃ ꯁꯦꯝꯕ ꯃꯇꯝꯗ ꯃꯐꯝ ꯑꯗꯨꯗ ꯂꯩꯕ ꯐꯠꯇ꯭ꯔꯕ ꯁꯥ ꯉꯥꯁꯤꯡꯕꯨ ꯍꯥꯠꯅꯕꯒꯤꯗꯃꯛ ꯗꯦꯚꯤꯌꯟꯅ ꯍꯣꯠꯅꯩ꯫ ꯑꯗꯨꯕꯨ ꯗꯦꯚꯤꯌꯟꯁꯤꯡ ꯑꯁꯤ ꯃꯁꯥ ꯃꯊꯟꯇꯅ ꯗꯤꯕꯂꯞ ꯑꯣꯏꯔꯛꯄꯗꯒꯤ ꯃꯈꯣꯏꯅ ꯋꯥꯈꯜ ꯈꯟꯕ ꯉꯝꯕ ꯖꯤꯕꯁꯤꯡꯒꯤ ꯃꯊꯛꯇ ꯑꯦꯇꯦꯛ ꯇꯧꯕ ꯍꯧꯔꯝꯃꯤ꯫ ꯂꯣꯏꯅꯅ ꯁꯦꯂꯤꯁꯤꯌꯁꯅ ꯃꯈꯣꯏꯕꯨ ꯀꯟꯇ꯭ꯔꯣꯜ ꯇꯧꯕ ꯉꯝꯈꯤꯗꯦ꯫ ꯃꯁꯤꯅ ꯃꯔꯝ ꯑꯣꯏꯗꯨꯅ ꯋꯥꯈꯜ ꯈꯟꯕ ꯉꯝꯕ ꯖꯤꯕꯁꯤꯡꯕꯨ ꯀꯟꯅꯕꯒꯤꯗꯃꯛ ꯁꯦꯂꯤꯁꯤꯌꯁꯅ ꯏꯇꯔꯅꯦꯜꯁ ꯀ꯭ꯔꯤꯌꯦꯠ ꯇꯧꯈꯤꯕꯅꯤ꯫ ꯍꯧꯖꯤꯛ ꯏꯇꯔꯅꯦꯜꯁꯤꯡꯅ ꯑꯔꯊꯇ ꯂꯥꯛꯇꯨꯅ ꯆꯍꯤ ꯀꯌꯥ ꯂꯩꯕꯒꯤ ꯃꯔꯝ ꯁꯔꯁꯤꯅ ꯈꯪꯂꯝꯃꯤ꯫ ꯍꯧꯖꯤꯛ ꯁꯔꯁꯤꯒꯤ ꯃꯃꯥꯡꯗ ꯋꯥꯍꯪ ꯑꯅꯤ ꯂꯩꯔꯤ꯫ ꯀꯔꯤꯒꯨꯝꯕ ꯑꯦꯔꯤꯁꯤꯌꯝꯅ ꯍꯥꯏꯕ ꯋꯥ ꯑꯁꯤ ꯌꯥꯗꯨꯅ ꯂꯩꯔꯕꯗꯤ ꯄ꯭ꯔꯤꯊꯤꯕꯤꯒꯤ ꯏꯔꯣꯜꯅꯨꯡꯗꯒꯤ ꯆꯥꯎꯔꯕ ꯁꯦꯂꯤꯁꯤꯌꯁ ꯑꯃ ꯊꯣꯛꯂꯛꯀꯅꯤ꯫ ꯀꯔꯤꯒꯨꯝꯕ ꯁꯦꯂꯤꯁꯤꯌꯁ ꯑꯁꯤ ꯊꯣꯛꯂꯛꯂꯕꯗꯤ ꯃꯤꯑꯣꯏꯕ ꯑꯃꯗꯤ ꯑꯇꯩ ꯖꯤꯕ ꯄꯥꯟꯕ ꯃꯌꯥꯝꯕꯨ ꯃꯄꯨꯡ ꯐꯥꯅ ꯃꯔꯨ ꯐꯨꯛꯅ ꯃꯥꯡꯈꯤꯒꯅꯤ꯫ ꯊꯧꯗꯣꯛ ꯑꯁꯤꯒ ꯆꯞ ꯃꯥꯟꯅꯅ ꯁꯦꯟꯆꯨꯔꯤ 6 ꯀꯧꯕ ꯄ꯭ꯂꯥꯅꯦꯠ ꯑꯃꯗ ꯊꯣꯛꯈ꯭ꯔꯦ꯫ ꯂꯣꯏꯅꯅ ꯊꯧꯗꯣꯛ ꯑꯗꯨꯗꯒꯤ ꯉꯁꯤ ꯐꯥꯎꯕ ꯊꯦꯅꯥ ꯋꯥꯈꯜꯒꯤ ꯏꯂꯨꯖꯟ ꯂꯥꯏꯅꯥ ꯅꯥꯗꯨꯅ ꯂꯩꯔꯤ꯫ ꯑꯅꯤꯁꯨꯕ ꯋꯥꯍꯪꯗꯅ, ꯀꯔꯤꯒꯨꯝꯕ ꯃꯥꯂꯦꯝ ꯑꯁꯤꯗ ꯂꯩꯔꯤꯕ ꯖꯤꯕ ꯄꯥꯟꯕ ꯑꯃꯗꯤ ꯃꯤꯑꯣꯏꯕ ꯖꯥꯇꯤꯁꯤꯡꯕꯨ ꯀꯟꯒꯦ ꯍꯥꯏꯔꯕꯗꯤ ꯁꯤꯂꯤꯁꯤꯌꯁꯀꯤ ꯏꯃꯔꯖꯦꯟꯁꯤ ꯑꯁꯤꯕꯨ ꯊꯤꯡꯕ ꯃꯊꯧ ꯇꯥꯔꯤ꯫ ꯑꯗꯨꯕꯨ ꯃꯈꯣꯏꯕꯨ ꯁꯦꯝꯕꯤꯈꯤꯕ, ꯀ꯭ꯔꯤꯌꯦꯠ ꯇꯧꯕꯤꯈꯤꯕ ꯁꯤꯂꯤꯁꯤꯌꯁ ꯑꯃꯕꯨ ꯊꯤꯡꯕ ꯍꯥꯏꯕꯁꯤ ꯑꯔꯥꯏꯕ ꯊꯕꯛꯇꯤ ꯑꯣꯏꯗ꯭ꯔꯤ꯫ ꯃꯁꯤꯒꯤꯁꯨ ꯃꯊꯛꯇ ꯃꯈꯣꯏꯒꯤ ꯃꯃꯥꯡꯗ ꯃꯁꯤꯡ ꯌꯥꯝꯂꯕ ꯗꯦꯚꯤꯌꯟ ꯃꯌꯥꯝ ꯑꯃꯁꯨ ꯂꯩꯒꯗꯧꯔꯤ꯫ ꯃꯇꯥꯡ ꯑꯁꯤꯗ ꯑꯍꯥꯟꯕ ꯄꯥꯔꯠꯀꯤ ꯑꯦꯛꯁꯄ꯭ꯂꯦꯅꯦꯁꯟ ꯂꯣꯏꯖꯔꯒꯦ꯫ ꯑꯊꯨꯕ ꯃꯇꯝꯗ ꯑꯅꯤꯁꯨꯕ, ꯍꯥꯏꯕꯗꯤ ꯑꯔꯣꯏꯕ ꯄꯥꯔꯠ ꯑꯞꯂꯣꯗ ꯇꯧꯅꯕ ꯍꯣꯠꯅꯖꯒꯦ꯫ ꯃꯌꯥꯝ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯗꯨꯅ ꯁꯄꯣꯔꯠ ꯇꯧꯕꯤꯔꯝꯃꯨ꯫